ꯇꯥꯔꯤꯕ꯭ꯔꯥ ꯀ꯭ꯔꯤꯁꯅ? ꯃꯍꯥꯔꯥꯖ꯫ ꯄꯥꯗ ꯑꯔꯘ ꯊꯧꯔꯥꯡ ꯂꯣꯏꯔꯣ꯫ ꯃꯍꯥꯔꯥꯖ, ꯀꯔꯝꯕ ꯃꯨꯅꯤ ꯔꯤꯁꯤ ꯂꯦꯡꯂꯛꯂꯕꯒꯦ? ꯌꯦꯡꯉꯨ ꯀ꯭ꯔꯤꯁꯅ, ꯑꯥꯁ꯭ꯔꯝꯒꯤ ꯊꯣꯡꯒꯥꯟꯗ ꯒꯨꯟ ꯄꯨꯝꯅꯃꯛꯅ ꯂꯩꯇꯦꯡꯕ ꯃꯉꯥꯜ ꯅꯥꯏꯕ ꯃꯥꯔꯀꯟꯗ ꯃꯨꯅꯤ ꯂꯦꯡꯂꯛꯂꯤ꯫ ꯀꯗꯥꯏ ꯄꯥꯗ ꯑꯔꯘ? ꯂꯧꯕꯤꯔꯁꯤ ꯃꯍꯥꯔꯥꯖ꯫ ꯅꯃꯣ ꯅꯃꯣ ꯃꯨꯅꯤꯗꯦꯕ꯫ ꯆꯣꯔꯣꯟꯗ ꯇꯣꯜꯂꯕ ꯗꯟꯗꯕꯣꯠ ꯄ꯭ꯔꯅꯥꯝ ꯀꯠꯆꯔꯤ꯫ ꯃꯪꯒꯣꯜ, ꯃꯪꯒꯣꯜ ꯙꯔꯃ ꯌꯨꯙꯤꯁꯊꯤꯔ, ꯃꯪꯒꯣꯜ꯫ ꯍꯩꯅꯝ ꯂꯩꯅꯝꯅ ꯆꯨꯔꯕ, ꯏꯪꯂꯕ ꯂꯨꯔꯕ ꯂꯥꯏꯖꯅ ꯏꯈꯨꯠꯃꯛꯅ ꯆꯣꯔꯣꯟ ꯁꯦꯡꯖꯔꯒꯦ꯫ ꯀꯔꯝꯕ ꯊꯕꯛꯀꯤꯗꯃꯛꯇ ꯃꯐꯝ ꯑꯁꯤꯗ ꯂꯦꯡꯕꯤꯔꯛꯄ? ꯇꯥꯛꯄꯤꯌꯨ ꯇꯣꯜꯂꯕ ꯌꯨꯙꯤꯁꯊꯤꯔ ꯑꯩꯉꯣꯟꯗ꯫ ꯙꯔꯃ, ꯅꯍꯥꯛ ꯎꯅꯒꯦ ꯍꯥꯏꯗꯨꯅ ꯀꯌꯥꯃꯨꯛ ꯕꯣꯟꯗ ꯂꯥꯛꯄꯅꯤ꯫ ꯂꯦꯡꯁꯤꯟꯕꯤꯌꯨ, ꯂꯦꯡꯁꯤꯟꯕꯤꯌꯨ ꯀꯨꯁꯥ ꯑꯁꯣꯟꯗ꯫ ꯍꯦ ꯙꯔꯃ ꯂꯩꯔꯕ ꯅꯤꯡꯊꯧ, ꯅꯔꯨ ꯂꯩꯗ ꯂꯨꯞꯇꯨꯅ ꯑꯋꯥꯕ ꯁꯛꯇꯝ ꯎꯠꯄꯗꯩ ꯀꯔꯤ ꯑꯋꯥꯕ ꯂꯩꯔꯕꯒꯦ? ꯍꯥꯏꯌꯨ ꯇꯥꯒꯦ ꯙꯔꯃ꯫ ꯑꯩꯒ ꯃꯥꯟꯅꯅ ꯋꯥꯕ ꯁꯪꯁꯥꯔꯗ ꯀꯅꯥ ꯂꯩꯔꯤꯕꯒꯦ ꯃꯨꯅꯤꯗꯦꯕ? ꯑꯋꯥꯕ ꯄꯨꯝꯅꯃꯛ ꯂꯣꯏꯒꯗꯕ ꯃꯇꯝ ꯈꯖꯤꯛꯇ ꯃꯉꯥꯏꯔꯦ꯫ ꯊꯤꯟꯗꯅ ꯔꯥꯖ꯭ꯌ ꯐꯪꯂꯒꯅꯤ꯫ ꯃꯤꯑꯣꯏꯕ ꯄꯨꯝꯅꯃꯛ ꯑꯋꯥꯕ ꯀꯌꯥ ꯈꯥꯡꯂꯒ ꯅꯨꯡꯉꯥꯏꯕ ꯈꯨꯕꯝ ꯐꯪꯅꯔꯤꯕꯅꯤ꯫ ꯆꯤꯟꯇꯥ ꯇꯧꯕ ꯄꯥꯞꯅꯤ ꯔꯥꯖꯟ꯫ ꯒ꯭ꯌꯥꯅꯤꯁꯤꯡꯅ ꯑꯋꯥꯕ ꯀꯌꯥ ꯐꯪꯂꯕꯁꯨ ꯆꯤꯟꯇꯥ ꯇꯧꯅꯗꯦ꯫ ꯅꯪꯗꯤ ꯑꯊꯣꯏꯕ ꯄꯟꯗꯤꯠꯅꯤ꯫ ꯅꯪꯉꯣꯟꯗ ꯑꯩꯅ ꯀꯔꯝꯕ ꯄꯥꯎꯇꯥꯛ ꯄꯤꯒꯅꯤ? ꯙꯔꯃ, ꯅꯪ ꯋꯥꯕ ꯎꯔꯒ ꯑꯩꯒꯤ ꯊꯃꯣꯏ ꯑꯁꯦ ꯄꯨꯡꯉꯝꯗꯦ꯫ ꯑꯩꯒꯤ ꯂꯥꯏꯕꯛ ꯐꯕꯅ ꯑꯆꯧꯕ ꯁꯥꯒꯩꯗꯁꯨ ꯄꯣꯛꯂꯨꯔꯦ꯫ ꯑꯃꯨꯛ ꯂꯥꯏꯕꯛ ꯊꯤꯕꯅ ꯑꯄꯣꯛꯄ ꯅꯧꯅ ꯀꯥꯏꯅꯔꯦ꯫ ꯑꯉꯥꯡ ꯑꯣꯏꯅ ꯆꯍꯤ ꯃꯇꯥꯡ ꯆꯥꯗꯅ ꯃꯤꯒꯤ ꯁꯥꯏꯒꯪꯗ ꯇꯥꯡꯗꯨꯅ ꯃꯤꯆꯦꯡ ꯆꯥꯗꯨꯅ ꯆꯥꯎꯔꯛꯂꯦ꯫ ꯑꯩꯒꯤ ꯕꯨꯙꯤ ꯂꯧꯁꯤꯡ ꯋꯥꯠꯄꯅ ꯂꯧꯅꯝꯕ ꯂꯥꯡꯗ ꯊꯨꯗꯨꯅ ꯑꯩꯅ ꯋꯥꯖꯕꯅꯤ꯫ ꯑꯩꯗ ꯋꯥꯖꯕ ꯅꯠꯇ, ꯏꯅꯥꯎ ꯃꯔꯤꯒ ꯂꯣꯏꯅꯅ ꯄꯟꯆꯥꯜ ꯅꯤꯡꯊꯧꯒꯤ ꯃꯃꯣꯝꯕꯨ ꯑꯋꯥꯕ ꯀꯌꯥ ꯅꯪꯍꯜꯂꯤ꯫ ꯑꯩꯍꯥꯛꯅ ꯐꯪꯈꯤꯕ ꯑꯋꯥꯕ ꯑꯃꯨꯛ ꯍꯥꯏꯔꯨꯗ꯭ꯔꯕꯁꯨ ꯃꯨꯅꯤꯅ ꯍꯦꯟꯅ ꯈꯪꯕꯤ꯫ ꯑꯁꯨꯛ ꯑꯋꯥꯕ ꯐꯪꯂꯕ ꯑꯩꯍꯥꯛꯅ ꯀꯔꯝꯅ ꯏꯀꯣꯛ ꯍꯥꯏꯒꯠꯄ ꯉꯝꯒꯅꯤ? ꯂꯧꯅꯝꯕ ꯀꯥꯡꯕꯨꯅ ꯔꯥꯖ꯭ꯌ, ꯂꯟ ꯁꯝꯄꯠ ꯑꯄꯨꯟꯕ ꯃꯨꯟꯕꯤꯍꯧꯔꯦ꯫ ꯙꯔꯃ꯫ ꯑꯩꯈꯣꯏꯒꯤ ꯁꯔꯨꯛꯅ ꯎꯈꯣꯡ ꯋꯥꯈꯣꯡ ꯊꯨꯡꯕꯤꯔꯤ ꯅꯣꯡꯗꯝꯕꯅ꯫ ꯅꯤꯡꯊꯧꯒꯤ ꯃꯆꯥ ꯑꯣꯏꯔꯕꯁꯨ ꯆꯍꯤ ꯀꯌꯥ ꯕꯣꯟ ꯕꯣꯟꯗ ꯂꯦꯜꯂꯛ꯫ ꯙꯔꯃ, ꯅꯪꯒꯤ ꯅꯨꯡꯍꯤꯛꯅꯕ ꯅꯄꯥꯎ ꯇꯥꯕꯗ ꯑꯩ ꯊꯃꯣꯏ ꯀꯥꯏꯈ꯭ꯔꯦ꯫ ꯔꯥꯖꯄꯠꯅꯤ ꯑꯣꯏꯖꯕꯤꯅꯤ ꯏꯟꯗ꯭ꯔꯄ꯭ꯔꯁꯊꯒꯤ꯫ ꯃꯄꯥꯕꯨꯡꯒꯤ ꯀꯣꯅꯨꯡꯗ ꯁꯦꯟꯅꯕꯤ ꯆꯥꯃ ꯆꯥꯃꯅ ꯃꯍꯥꯛꯀꯤ ꯁꯦꯕꯥ ꯇꯧꯗꯨꯅ ꯑꯋꯥꯕ ꯍꯥꯏꯕꯗꯣ ꯈꯪꯗꯅ ꯆꯥꯎꯖꯔꯛꯄꯤ꯫ ꯃꯥꯒꯤ ꯑꯋꯥꯕ ꯀꯔꯤ ꯍꯥꯏꯒꯅꯤ ꯃꯨꯅꯤꯗꯦꯕ? ꯙꯔꯃ꯫ ꯁꯨꯛꯂꯕ ꯎꯅꯨꯡ ꯑꯁꯤꯗꯒꯤ ꯐꯠꯇ꯭ꯔꯕ ꯖꯌꯗ꯭ꯔꯊꯅ ꯃꯥꯕꯨ ꯐꯥꯗꯨꯅ ꯄꯨꯕꯅꯤ꯫ ꯑꯩꯍꯥꯛ ꯄꯨꯝꯅꯃꯛ ꯈꯪꯂꯦ, ꯌꯨꯙꯤꯁꯊꯤꯔ꯫ ꯄꯥꯟꯗꯕꯀꯤ ꯑꯋꯥꯕꯒꯤ ꯄꯥꯎ ꯇꯥꯕꯗ ꯃꯤꯄꯨꯝ ꯈꯨꯗꯤꯡꯒꯤ ꯊꯃꯣꯏꯁꯨ ꯀꯥꯏꯈ꯭ꯔꯕꯅꯤ꯫ ꯅꯨꯄꯤꯁꯤꯡꯒꯤ ꯀꯥꯡꯂꯨꯞꯇ ꯂꯝꯆꯠ ꯁꯥꯖꯠ ꯐꯖꯕꯤ, ꯗꯥꯟ ꯙꯔꯃꯒꯤ ꯃꯑꯣꯡ ꯈꯪꯖꯕꯤ, ꯃꯁꯛꯀ ꯃꯒꯨꯟꯒ ꯃꯥꯟꯅꯖꯕꯤ, ꯕ꯭ꯔꯥꯍꯃꯟ ꯄꯨꯝꯅꯃꯛꯀꯤ ꯁꯦꯕꯥ ꯃꯍꯥꯛꯅ ꯐꯪꯖꯔꯤꯕꯤꯅꯤ꯫ ꯑꯆꯨꯝꯕꯅꯤ꯫ ꯑꯩꯒꯤ ꯑꯋꯥꯕꯗꯤ ꯄꯪꯕꯗꯒꯤꯅꯤ, ꯏꯔꯥꯜꯒꯤꯅꯤ꯫ ꯏꯅꯥꯎ ꯃꯔꯤ ꯗ꯭ꯔꯧꯄꯗꯤꯒꯤ ꯈꯟꯕꯗ ꯋꯥꯖꯕꯅꯤ ꯑꯩꯍꯥꯛ꯫ ꯍꯧꯖ ꯊꯦꯡꯈꯥꯡ ꯊꯦꯡꯈꯥꯡ ꯗ꯭ꯔꯧꯄꯗꯤꯕꯨ ꯂꯥꯛꯆꯈꯤꯕ ꯑꯩꯒꯤ ꯊꯃꯣꯏ ꯃꯆꯦꯠ ꯇꯥꯅ ꯀꯥꯏꯈ꯭ꯔꯦ ꯃꯨꯅꯤꯗꯦꯕ꯫ ꯙꯔꯃꯔꯥꯖ꯫ ꯄꯣꯛꯄꯗꯒꯤ ꯑꯋꯥꯕ ꯉꯥꯛꯇ ꯊꯦꯡꯅꯔꯛꯄ ꯈꯥꯡꯕ ꯉꯝꯂꯛꯇ꯭ꯔꯦ, ꯁꯤꯈꯤꯕꯅ ꯐꯔꯕ꯭ꯔꯥ ꯈꯜꯂꯦ ꯃꯨꯅꯤꯗꯦꯕ꯫ ꯙꯔꯃꯒꯤ ꯃꯆꯥꯅ ꯇꯥꯛꯄꯤꯔꯤꯕ ꯄꯨꯝꯅꯃꯛ ꯑꯋꯥꯕꯅꯤ ꯍꯥꯏꯅ ꯂꯧꯕ ꯉꯝꯗꯦ ꯑꯩꯍꯥꯛꯅ꯫ ꯍꯦ ꯅꯤꯡꯊꯧꯔꯦꯟ, ꯅꯍꯥꯛꯅ ꯕꯣꯜ ꯑꯁꯤꯗ ꯋꯥꯔꯤꯕ ꯀꯔꯤꯒꯤꯅꯣ? ꯏꯟꯗ꯭ꯔ ꯆꯟꯗ꯭ꯔꯒ ꯃꯥꯟꯅꯔꯕ ꯅꯅꯥꯎ ꯃꯔꯤ, ꯊꯣꯏꯗꯣꯛ ꯃꯒꯨꯟ ꯂꯩꯔꯕꯤ, ꯅꯤꯡꯊꯤꯖꯔꯕꯤ ꯖꯥꯒꯁꯦꯅꯤ ꯌꯥꯎꯔꯤ꯫ ꯃꯥꯒꯤ ꯃꯇꯤꯛ ꯃꯒꯨꯟ ꯑꯩꯅ ꯀꯔꯝꯅ ꯁꯤꯡꯊꯥꯒꯅꯤ? ꯑꯁꯨꯛ ꯌꯥꯝꯈ꯭ꯔꯕ ꯕ꯭ꯔꯥꯍꯃꯟ ꯃꯌꯥꯝ ꯃꯥꯅ ꯄꯤꯖ ꯄꯤꯊꯛꯂꯤ꯫ ꯕꯣꯟꯗ ꯂꯩꯔꯕꯁꯨ ꯗꯌꯥ ꯁꯩꯠ ꯂꯣꯏꯅꯅ ꯗꯥꯟ ꯙꯔꯃ ꯇꯍꯥꯛꯅ ꯅꯣꯡꯃ ꯀꯥꯡꯗꯅ ꯅꯨꯃꯤꯠ ꯈꯨꯗꯤꯡꯒꯤ ꯇꯧꯔꯤ꯫ ꯅꯤꯡꯊꯧꯔꯦꯟ, ꯑꯩꯒꯤ ꯄꯨꯛꯇ ꯂꯩꯕ ꯑꯁꯦꯡꯕꯗꯨ ꯍꯥꯏꯕꯅꯤ꯫ ꯀ꯭ꯔꯤꯁꯅꯒꯤ ꯃꯇꯤꯛ ꯃꯒꯨꯟꯅ ꯄ꯭ꯔꯤꯊꯤꯕꯤ ꯑꯁꯦ ꯁꯤꯟꯈ꯭ꯔꯕꯅꯤ꯫ ꯃꯨꯅꯤꯗꯦꯕ꯫ ꯋꯥꯔꯨꯔꯅꯨ ꯙꯔꯃ, ꯌꯨꯙꯤꯁꯊꯤꯔ, ꯃꯇꯝ ꯈꯔꯒꯤ ꯇꯨꯡꯗ ꯀꯧꯔꯕꯁꯤꯡꯁꯦ ꯁꯣꯏꯗꯅ ꯇꯨꯝꯂꯅꯤ꯫ ꯅꯍꯥꯛꯅ ꯍꯟꯅ ꯑꯣꯏꯒꯅꯤ ꯄ꯭ꯔꯤꯊꯤꯔꯥꯖ ꯆꯀ꯭ꯔꯕꯔꯇꯤ꯫ ꯅꯍꯥꯛꯇꯅ ꯃꯇꯤꯛ ꯆꯥꯕꯅꯤ ꯃꯥꯂꯦꯝꯒꯤ ꯃꯄꯨ ꯑꯣꯏꯕꯗꯤ ꯙꯔꯃ꯫ ꯍꯦ ꯗꯦꯕ, ꯇꯣꯜꯂꯕ ꯌꯨꯙꯤꯁꯊꯤꯔꯅ ꯄꯥꯝꯖꯕꯗꯤ ꯃꯥꯂꯦꯝꯒꯤ ꯃꯄꯨ ꯄ꯭ꯔꯤꯊꯤꯔꯥꯖ ꯆꯀ꯭ꯔꯕꯔꯇꯤ ꯅꯠꯆꯗꯦ꯫ ꯑꯩꯈꯣꯏꯒꯤꯗꯃꯛꯇ ꯋꯥꯖꯔꯛꯂꯕꯤ ꯏꯃꯥꯒꯤ ꯁꯦꯕꯥ ꯄꯥꯝꯖꯕꯅꯤ꯫ ꯙꯔꯃ꯫ ꯑꯩꯈꯣꯏꯕꯨ ꯃꯆꯥꯗ ꯃꯆꯥꯒꯨꯝ ꯌꯦꯡꯕꯤꯔꯛꯄ ꯈꯨꯔꯥꯇꯣꯟ ꯕꯤꯗꯨꯔꯒꯤ ꯂꯃꯟ ꯁꯤꯡꯕ ꯉꯝꯖꯕꯗꯨꯅꯤ ꯑꯩꯒꯤ ꯑꯄꯥꯝꯕ꯫ ꯅꯍꯥꯛꯀꯤ ꯄꯨꯛꯅꯤꯡ ꯑꯩꯍꯥꯛ ꯈꯪꯉꯤ ꯙꯔꯃꯔꯥꯖ꯫ ꯀ꯭ꯔꯤꯁꯅ, ꯗ꯭ꯔꯧꯄꯗꯤꯒꯤꯗꯃꯛꯇ ꯅꯪꯅ ꯋꯥꯔꯤꯕꯗꯣ ꯀꯣꯛꯅꯅꯕ ꯑꯩꯍꯥꯛ ꯋꯥ ꯍꯥꯏꯒꯦ ꯇꯥꯎ ꯙꯔꯃ꯫ ꯃꯨꯅꯤꯗꯦꯕ꯫ ꯖꯌꯗ꯭ꯔꯊꯅ ꯗ꯭ꯔꯧꯄꯗꯤ ꯐꯥꯗꯨꯅ ꯄꯨꯔꯒ ꯆꯦꯟꯕꯗꯤ ꯍꯣꯁꯇꯤꯅꯥꯔꯣꯝꯗꯅꯤ꯫ ꯑꯇꯣꯞꯄꯁꯨ ꯅꯠꯇꯦ, ꯖꯌꯗ꯭ꯔꯊ ꯅꯪꯒꯤ ꯅꯁꯦꯟꯅꯤ꯫ ꯍꯣꯁꯇꯤꯅꯥ ꯍꯥꯏꯕꯁꯦ ꯁꯥꯒꯩ ꯑꯁꯤꯒꯤ ꯇꯨꯡꯅꯐꯝꯅꯤ꯫ ꯍꯣꯁꯇꯤꯅꯥ ꯌꯧꯔꯕ ꯀ꯭ꯔꯤꯁꯅ ꯗ꯭ꯔꯧꯄꯗꯤꯒꯤ ꯀꯔꯤ ꯋꯥꯐꯝ ꯂꯩꯔꯤ? ꯄꯔꯁꯨꯔꯥꯝ ꯉꯝꯕ ꯒꯪꯒꯥꯅꯟꯗꯟ ꯚꯤꯁꯃ ꯂꯩꯔꯤ꯫ ꯍꯣꯁꯇꯤꯅꯥꯗ ꯂꯩꯔꯤ ꯒ꯭ꯌꯥꯅꯤ ꯕꯤꯗꯨꯔꯒ ꯂꯣꯏꯅꯅ꯫ ꯃꯨꯅꯤꯗꯦꯕ꯫ ꯂꯩꯔꯤꯕ ꯄ꯭ꯔꯖꯥ ꯄꯨꯝꯅꯃꯛ ꯄꯥꯟꯗꯕꯀꯤ ꯃꯤꯆꯪꯅꯤ꯫ ꯃꯔꯝ ꯑꯁꯤꯅ ꯙꯔꯃ, ꯅꯪꯒꯤ ꯑꯋꯥꯕꯗꯣ ꯑꯋꯥꯕ ꯅꯠꯇꯦ꯫ ꯑꯋꯥꯕ ꯅꯠꯇꯕ? ꯃꯁꯤꯗꯒꯤ ꯍꯦꯟꯅ ꯅꯨꯡꯉꯥꯏꯇꯕ, ꯊꯃꯣꯏ ꯁꯣꯛꯄ ꯀꯔꯝꯕ ꯑꯋꯥꯕ ꯂꯩꯔꯤꯕꯒꯦ, ꯃꯍꯥꯃꯨꯅꯤ? ꯂꯩꯔꯤ, ꯂꯩꯔꯤ꯫ ꯀ꯭ꯔꯤꯁꯅ ꯗ꯭ꯔꯧꯄꯗꯤꯗꯒꯤ ꯁꯔꯨꯛ 100 ꯍꯦꯟꯅ ꯋꯥꯈꯤꯕꯤ ꯂꯛꯁꯃꯤ ꯁꯥꯌꯣꯟ ꯑꯣꯏꯕꯤ, ꯖꯣꯅꯣꯛ ꯅꯤꯡꯊꯧ ꯃꯃꯣꯝꯂꯣꯏ, ꯒꯨꯟ ꯄꯨꯝꯕꯅ ꯂꯩꯇꯦꯡꯕꯤ, ꯑꯥꯗꯤ ꯑꯅꯥꯗꯤ ꯅꯥꯔꯥꯌꯟꯒꯤ ꯁꯥꯌꯣꯟ, ꯁ꯭ꯔꯤꯔꯥꯝꯒꯤ ꯂꯣꯏꯅꯕꯤ ꯁꯤꯇꯥ, ꯂꯥꯌꯥꯝ ꯉꯝꯕ ꯍꯤꯡꯆꯥꯕꯒꯤ ꯅꯤꯡꯊꯧ ꯐꯠꯇꯕ ꯔꯥꯕꯟꯅ ꯄꯟꯆꯄꯇꯤ ꯕꯣꯟꯗꯒꯤ ꯍꯨꯗꯨꯅ ꯄꯨꯈꯤ, ꯁꯃꯨꯗ꯭ꯔ ꯋꯥꯡꯃ ꯂꯥꯟꯗꯨꯅ ꯍꯤꯡꯆꯥꯕꯒꯤ ꯂꯩꯄꯥꯛ ꯂꯪꯀꯥꯗ꯫ ꯑꯁꯣꯛ ꯕꯣꯟꯗ ꯊꯥꯕꯨꯡ 10 ꯆꯨꯞꯅ ꯕꯣꯟꯗꯤ ꯑꯣꯏꯅ ꯊꯝꯕꯅꯤ꯫ ꯅꯨꯡꯇꯤ ꯅꯨꯃꯤꯠ ꯈꯨꯗꯤꯡꯒꯤ ꯔꯥꯕꯟꯒꯤ ꯔꯥꯅꯤ ꯑꯣꯏꯌꯨ ꯌꯥꯗꯕꯒꯤ ꯕꯦꯔꯤꯁꯤꯡꯅ ꯌꯩꯈꯤꯕꯅꯤ, ꯐꯨꯈꯤꯕꯅꯤ ꯁꯤꯇꯥꯕꯨ꯫ ꯁ꯭ꯔꯤꯔꯥꯝꯅ ꯁꯨꯒ꯭ꯔꯤꯕ ꯃꯔꯨꯞ ꯑꯣꯏꯗꯨꯅ ꯍꯤꯡꯆꯥꯕ ꯁꯥꯒꯩꯒ ꯂꯣꯏꯅꯅ ꯔꯥꯕꯟ ꯍꯥꯠꯇꯨꯅ ꯁꯤꯇꯥ ꯎꯙꯥꯔ ꯇꯧꯈꯤꯕꯅꯤ꯫ ꯄꯟꯆꯥꯂꯤ ꯗ꯭ꯔꯧꯄꯗꯤꯅ ꯋꯥꯕꯗꯒꯤ ꯁꯤꯇꯥ ꯗꯦꯕꯤꯅ ꯁꯔꯨꯛ 100 ꯍꯦꯟꯅ ꯋꯥꯕꯅꯤ꯫ ꯃꯄꯥꯒꯤ ꯋꯥꯁꯛ ꯉꯥꯛꯇꯨꯅ ꯁ꯭ꯔꯤꯔꯥꯝ ꯃꯅꯥꯎ ꯂꯈꯟ ꯂꯣꯏꯅꯅ ꯎꯀꯨ ꯁꯦꯠ ꯖꯇꯥꯄꯨ ꯆꯍꯤ 14 ꯕꯣꯟꯗ ꯎꯍꯩ ꯋꯥꯍꯩ ꯆꯥꯗꯨꯅ ꯑꯋꯥꯕ ꯀꯌꯥ ꯅꯪꯈꯤꯕꯅꯤ ꯙꯔꯃ꯫ ꯃꯨꯅꯤꯗꯦꯕꯒꯤ ꯃꯐꯝꯗꯒꯤ ꯁ꯭ꯔꯤꯔꯥꯝ ꯁꯤꯇꯥꯒꯤ ꯋꯥꯔꯤ ꯇꯥꯖꯕꯗ ꯅꯅꯥꯏꯒꯤ ꯑꯋꯥꯕ ꯀꯣꯛꯆꯔꯦ꯫ ꯅꯍꯥꯛꯀꯤ ꯑꯋꯥꯕ ꯀꯣꯛꯅꯅꯕ ꯋꯥꯔꯤ ꯀꯌꯥ ꯂꯤꯒꯦ ꯍꯥꯏꯅ ꯂꯥꯛꯄꯅꯤ꯫ ꯍꯧꯖꯤꯛꯇꯤ ꯙꯔꯃ, ꯑꯩꯍꯥꯛꯁꯨ ꯑꯥꯁ꯭ꯔꯝ ꯌꯧꯔꯒꯦ꯫ ꯃꯨꯅꯤꯗꯦꯕ꯫ ꯙꯔꯃꯔꯥꯖ, ꯃꯇꯝ ꯄꯨꯝꯅꯃꯛꯇ ꯁ꯭ꯔꯤ ꯀ꯭ꯔꯤꯁꯅꯒꯤ ꯀ꯭ꯔꯤꯄꯥꯅ ꯑꯋꯥꯕ ꯄꯨꯝꯅꯃꯛꯇꯒꯤ ꯂꯥꯟꯊꯣꯛꯄ ꯉꯝꯖꯧ꯫ ꯃꯪꯒꯣꯜ, ꯃꯪꯒꯣꯜ, ꯙꯔꯃ ꯃꯨꯅꯤꯗꯦꯕꯒꯤ ꯃꯐꯝꯗ ꯍꯟꯅ ꯍꯟꯅ ꯗꯟꯗꯕꯣꯠ ꯄ꯭ꯔꯅꯥꯝ ꯀꯠꯆꯔꯤ꯫ ꯇꯥꯕꯤꯔꯤꯕ꯭ꯔꯥ ꯃꯍꯥꯔꯥꯖ? ꯈꯨꯔꯨꯝꯖꯔꯤ꯫ ꯍꯦ ꯖꯒꯠꯀꯤ ꯃꯄꯨ, ꯇꯣꯜꯂꯕꯅ ꯅꯈꯣꯡ ꯊꯝꯕꯥꯜꯗ ꯍꯟꯅ ꯍꯟꯅ ꯈꯨꯔꯨꯝꯖꯔꯤ꯫ ꯍꯧꯅꯗꯦ ꯗꯗꯥ ꯃꯍꯥꯔꯥꯖ, ꯅꯅꯥꯎꯕꯨ ꯗꯣꯁ ꯂꯪꯁꯤꯟꯍꯟꯕꯤꯒꯅꯨ꯫ ꯀꯗꯥꯏ ꯀ꯭ꯔꯤꯁꯅ? ꯇꯣꯜꯂꯕꯤ ꯄꯟꯆꯥꯂꯤꯅ ꯆꯣꯔꯣꯟꯗ ꯚꯛꯇꯤ ꯀꯠꯆꯔꯤ꯫ ꯉꯁꯤꯒꯤ ꯕ꯭ꯔꯍ꯭ꯃ ꯚꯣꯖꯣꯟ ꯂꯣꯏꯈ꯭ꯔꯕ꯭ꯔꯥ? ꯂꯣꯏꯖꯔꯦ ꯄ꯭ꯔꯚꯨ, ꯅꯨꯃꯤꯗꯥꯡꯒꯤꯗ ꯃꯉꯥꯏꯔꯦ꯫ ꯀ꯭ꯔꯤꯁꯅ, ꯖꯒꯁꯦꯅꯤ꯫ ꯄ꯭ꯔꯚꯨ꯫ ꯅꯍꯥꯛꯀꯤ ꯅꯒꯨꯟ ꯃꯨꯅꯤ ꯔꯤꯁꯤ ꯄꯨꯝꯅꯃꯛꯅ ꯃꯐꯝ ꯃꯇꯝ ꯄꯨꯝꯅꯃꯛꯇ ꯊꯥꯒꯠꯅꯔꯤ꯫ ꯅꯍꯥꯛꯀꯤ ꯃꯤꯡꯆꯠꯅ ꯖꯒꯠ ꯁꯤꯟ ꯊꯨꯡꯈ꯭ꯔꯦ꯫ ꯅꯉꯣꯟꯗꯒꯤ ꯍꯦꯟꯅ ꯁꯆꯤꯠ ꯑꯣꯏꯕ ꯃꯥꯂꯦꯝ ꯑꯁꯤꯗ ꯀꯅꯥ ꯂꯩꯇꯦ, ꯀ꯭ꯔꯤꯁꯅ꯫ ꯄ꯭ꯔꯚꯨ, ꯅꯍꯥꯛꯀꯤ ꯊꯧꯖꯥꯜ ꯉꯥꯛꯇꯅꯤ ꯖꯗꯨꯃꯅꯤ꯫ ꯑꯩꯍꯥꯛꯅ ꯀꯔꯤ ꯉꯝꯖꯒꯅꯤ? ꯗꯥꯗꯥ ꯃꯍꯥꯔꯥꯖ꯫ ꯇꯥꯛꯄꯤꯌꯨ, ꯄ꯭ꯔꯚꯨ꯫ ꯑꯥꯁ꯭ꯔꯝꯒꯤ ꯂꯩꯀꯣꯜꯗ ꯒꯗꯥ ꯑꯣꯔꯥꯏꯔꯤꯕ ꯑꯁꯤꯕꯨ ꯗꯥꯗꯥ ꯌꯥꯏꯃ ꯚꯤꯝ ꯅꯠꯇꯕ꯭ꯔꯥ? ꯀꯅꯥ ꯑꯣꯏꯒꯗꯒꯦ ꯚꯤꯝ ꯅꯠꯇꯅ? ꯃꯉꯣꯟꯗ ꯀꯔꯤ ꯑꯃꯠꯇ ꯆꯪꯗꯦ꯫ ꯀꯩꯗꯧꯉꯩ ꯂꯥꯜ ꯑꯣꯔꯥꯏꯕ ꯇꯣꯛꯄ ꯌꯥꯗꯦ꯫ ꯄꯥꯔꯊꯅ ꯃ꯭ꯔꯤꯒꯌꯥ ꯆꯠꯈꯤ꯫ ꯃꯍꯥꯛꯅ ꯑꯥꯁ꯭ꯔꯝ ꯉꯥꯛꯂꯤꯕꯅꯤ꯫ ꯗꯥꯗꯥ ꯃꯍꯥꯔꯥꯖ, ꯑꯩꯍꯥꯛ ꯗꯥꯗꯥ ꯌꯥꯏꯃꯒꯤ ꯅꯥꯛꯇ ꯋꯥꯔꯤ ꯁꯥꯟꯅꯖꯔꯨꯒꯦ꯫ ꯂꯦꯡꯕꯤꯁꯤ ꯏꯕꯨꯡꯉꯣ, ꯅꯅꯥꯏ ꯊꯧꯒꯜ ꯏꯟꯖꯒꯦ꯫ ꯑꯥꯁ꯭ꯔꯝꯗ ꯁꯨꯝ ꯄꯣꯊꯥꯕꯤꯔꯝꯃꯨ꯫ ꯑꯒ꯭ꯌꯥꯇꯕꯥꯁꯀꯤ ꯃꯇꯝ ꯂꯥꯛꯂꯦ꯫ ꯑꯩꯍꯥꯛ ꯃꯇꯝ ꯈꯔ ꯗꯥꯗꯥ ꯃꯍꯥꯔꯥꯖꯒꯤ ꯅꯥꯛꯇ ꯂꯩꯖꯈꯤꯒꯅꯤ꯫ ꯑꯃ, ꯑꯅꯤ, ꯑꯍꯨꯝ, ꯃꯔꯤ꯫ ꯑꯃ, ꯑꯅꯤ, ꯑꯍꯨꯝ, ꯃꯔꯤ꯫ ꯑꯃ, ꯑꯅꯤ, ꯗꯥꯗꯥ ꯌꯥꯏꯃ! ꯃꯔꯤ꯫ ꯗꯥꯗꯥ ꯌꯥꯏꯃ! ꯑꯃ, ꯑꯅꯤ, ꯑꯍꯨꯝ, ꯃꯔꯤ꯫ ꯗꯥꯗꯥ ꯌꯥꯏꯃ! ꯅꯃꯣ ꯅꯃꯣ ꯈꯨꯔꯨꯝꯖꯔꯤ ꯄꯥꯟꯗꯣꯞꯀꯤ ꯊꯋꯥꯏ ꯑꯣꯏꯔꯤꯕ ꯍꯦ ꯗꯥꯗꯥ ꯌꯥꯏꯃ! ꯗꯌꯥꯃꯣꯏ꯫ ꯅꯅꯥꯎꯕꯨ ꯀꯧꯕꯤꯗ꯭ꯔꯤꯕ ꯀꯔꯤꯒꯤꯅꯣ? ꯅꯅꯥꯏ ꯚꯤꯝꯅ ꯀꯧꯖꯗꯕꯗꯤ ꯈꯨꯝꯕꯤꯔꯛꯂꯣꯏꯗ꯭ꯔꯥ ꯈꯟꯖꯗꯨꯅ ꯀꯧꯖꯗꯕꯅꯤ꯫ ꯅꯣꯛꯅꯕ ꯂꯥꯛꯄ ꯑꯣꯏꯔꯝꯒꯗ꯭ꯔꯥ ꯈꯟꯖꯔꯤꯕ꯫ ꯗꯥꯗꯥ ꯌꯥꯏꯃꯕꯨ ꯀꯅꯥ ꯅꯣꯛꯅꯕ ꯌꯥꯎꯔꯕꯒꯦ? ꯅꯅꯥꯎꯗ ꯇꯥꯛꯄꯤꯌꯨ꯫ ꯗꯥꯗꯥ ꯌꯥꯏꯃꯅ ꯑꯁꯨꯛ ꯅꯨꯡꯉꯥꯏꯇꯦꯅ ꯍꯥꯏꯔꯤꯕꯁꯤꯕꯨ ꯀꯅꯥ ꯀꯔꯤ ꯇꯧꯕ ꯌꯥꯎꯔꯕꯒꯦ? ꯍꯔꯦ ꯀ꯭ꯔꯤꯁꯅ, ꯏꯀꯥꯏꯕ ꯈꯪꯗꯕꯒꯤ ꯍꯤꯡꯂꯤꯕ ꯍꯥꯏꯕꯗꯨꯅꯤꯗ ꯃꯥꯙꯕ꯫ ꯁꯤꯈꯤꯕꯅ ꯁꯔꯨꯛ 100 ꯍꯦꯟꯅ ꯐꯔꯕꯅꯤ ꯄ꯭ꯔꯚꯨ꯫ ꯀꯔꯤꯒꯤ ꯁꯤꯒꯗꯧꯔꯤꯕꯅꯣ ꯗꯥꯗꯥ ꯌꯥꯏꯃ? ꯅꯅꯥꯎꯗ ꯍꯥꯏꯕꯤꯌꯨ ꯍꯥꯏꯖꯔꯦꯗꯅ꯫ ꯈꯪꯅ ꯈꯪꯅ ꯍꯪꯕꯤꯈ꯭ꯔꯦꯗꯀꯣ ꯃꯥꯙꯕ꯫ ꯂꯩꯕꯥꯛ ꯄꯨꯝꯅꯃꯛ ꯋꯥ ꯋꯥ ꯂꯥꯎꯅꯔꯕꯁꯤꯕꯨ ꯑꯃꯨꯛ ꯑꯩꯕꯨ ꯏꯀꯥꯏꯅꯕ ꯍꯪꯕꯤꯔꯤꯕ꯭ꯔꯣ? ꯅꯅꯥꯎ ꯇꯁꯦꯡꯅ ꯈꯪꯖꯗꯕꯅꯤ ꯗꯥꯗꯥ ꯌꯥꯏꯃ꯫ ꯀꯔꯤ ꯊꯣꯛꯈ꯭ꯔꯕ? ꯑꯃꯨꯛꯇ ꯇꯥꯛꯄꯤꯌꯨ꯫ ꯍꯥꯏꯗꯣꯛꯀꯗꯕꯁꯤ ꯏꯛꯇꯤ ꯏꯀꯥꯏꯈ꯭ꯔꯦꯗꯀꯣ ꯍꯔꯦ ꯀ꯭ꯔꯤꯁꯅ꯫ ꯄ꯭ꯔꯚꯨ, ꯑꯩꯈꯣꯏ ꯃꯉꯥ ꯂꯩꯅ ꯂꯩꯅ ꯃꯇꯝ ꯈꯔꯒꯤ ꯃꯃꯥꯡꯗ ꯄꯥꯄꯤ ꯖꯌꯗ꯭ꯔꯊꯅ ꯗ꯭ꯔꯧꯄꯗꯤꯕꯨ ꯍꯨꯔꯥꯟꯗꯨꯅ ꯄꯨꯔꯨꯔꯦꯗꯅ꯫ ꯑꯩꯅ ꯐꯥꯔꯒ ꯃꯁꯝ ꯐꯣꯏꯗꯨꯅ ꯃꯔꯨ ꯀꯣꯛꯄ ꯂꯣꯏꯔꯛꯄꯗ ꯑꯩꯈꯣꯏꯒꯤ ꯕꯩꯁꯅꯣꯞ ꯆꯦꯡꯖꯪꯕ ꯆꯧꯕꯣꯔ ꯍꯩꯕꯁꯤꯅ ꯃꯊꯧ ꯏꯔꯩ ꯂꯩꯇꯅ ꯂꯦꯡꯉꯛꯇꯅ ꯅꯝꯗꯨꯅ ꯏꯈꯨꯠꯇꯒꯤ ꯃꯨꯜꯂꯒ ꯊꯥꯗꯣꯛꯄꯤꯈ꯭ꯔꯦꯗꯅ ꯃꯥꯙꯕ꯫ ꯃꯁꯤꯒꯤ ꯅꯨꯡꯉꯥꯏꯇꯕꯅ ꯅꯅꯥꯏ ꯚꯤꯝ ꯑꯩ ꯆꯥꯕ ꯊꯛꯄ ꯆꯪꯖꯗ꯭ꯔꯦ꯫ ꯑꯁꯨꯛ ꯅꯨꯡꯉꯥꯏꯇꯅ ꯂꯩꯔꯤꯉꯩꯗ ꯃꯥꯔꯀꯟꯗ ꯃꯨꯅꯤ ꯍꯥꯏꯕꯗꯣ ꯑꯃꯨꯛ ꯂꯦꯡꯉꯛꯇꯨꯅ, "ꯅꯈꯣꯏꯅ ꯋꯥꯔꯤꯕꯁꯤꯗꯤ ꯀꯔꯤꯁꯨ ꯋꯥꯕ ꯅꯠꯇꯦ꯫ ꯁꯤꯇꯥ ꯗꯦꯕꯤꯅ ꯋꯥꯈꯤꯕ, ꯁ꯭ꯔꯤ ꯔꯥꯝꯆꯟꯗ꯭ꯔꯅ ꯃꯅꯥꯎ ꯂꯛꯁꯃꯟꯒ ꯋꯥꯈꯤꯕꯅ ꯁꯔꯨꯛ 100 ꯍꯦꯜꯂꯤ" ꯍꯥꯏꯗꯅ ꯔꯥꯃꯥꯌꯣꯟ ꯐꯥꯛꯇꯣꯛꯇꯨꯅ ꯂꯣꯏꯕ ꯐꯥꯎꯕ ꯂꯤꯕꯤꯔꯝꯃꯤ ꯄ꯭ꯔꯚꯨ꯫ ꯋꯥꯔꯤ ꯑꯗꯨ ꯍꯦꯛ ꯇꯥꯔꯨꯕꯗꯒꯤ ꯑꯩꯈꯣꯏꯒꯤ ꯆꯧꯕꯣꯔ ꯍꯩꯕꯁꯤꯅ ꯑꯩꯈꯣꯏꯒꯤꯁꯤ ꯋꯥꯕ ꯌꯧꯗ꯭ꯔꯤ, ꯀꯔꯤ ꯇꯧꯔꯒ ꯁ꯭ꯔꯤ ꯔꯥꯝꯆꯟꯗ꯭ꯔ ꯁꯤꯇꯥ ꯗꯦꯕꯤꯅ ꯋꯥꯈꯤꯕꯗꯨ ꯌꯧꯒꯗꯒꯦ ꯍꯥꯏꯗꯅ ꯈꯟꯕ ꯍꯧꯈ꯭ꯔꯕꯅꯤꯅꯦ ꯄ꯭ꯔꯚꯨ꯫ ꯑꯁꯤꯗꯒꯤ ꯍꯦꯟꯗꯣꯛꯄ ꯑꯃꯅ ꯄ꯭ꯔꯚꯨ꯫ ꯀꯔꯤ ꯍꯦꯟꯗꯣꯛꯄ ꯑꯋꯥꯕꯅꯣ ꯗꯥꯗꯥꯌꯥꯃ? ꯏꯅꯥꯎ ꯑꯇꯣꯟꯕ ꯑꯅꯤꯁꯤꯁꯨ ꯃꯥꯡꯗꯧꯔꯦ ꯄ꯭ꯔꯚꯨ꯫ ꯇꯟꯖꯥ ꯍꯦꯛ ꯐꯪꯕꯗ ꯂꯥꯏꯌꯨꯝ ꯊꯥꯟꯗꯨꯅ ꯆꯧꯕꯣꯔ ꯇꯝꯕꯤꯔꯤꯕ꯭ꯔꯥ? ꯁꯣꯗꯦꯕ ꯍꯨꯜꯂꯨ, ꯁꯣꯗꯦꯕ ꯍꯨꯜꯂꯨ ꯍꯥꯏꯗꯅ ꯃꯅꯥꯎ ꯑꯁꯤꯕꯨꯅ ꯆꯧꯕꯣꯔꯗ ꯀꯔꯤ ꯊꯥꯍꯟꯗꯧꯔꯤꯕꯅꯣ ꯈꯪꯗ꯭ꯔꯦ꯫ ꯊꯥꯗꯣꯛꯇꯨꯅ ꯂꯣꯏꯔꯕꯁꯤꯃꯛꯇꯗ ꯄꯦꯜꯂꯛꯇ꯭ꯔꯗꯨꯅ ꯋꯥꯁꯛꯀꯤ ꯃꯇꯝ ꯂꯣꯏꯔꯒ ꯔꯥꯖ ꯁꯝꯄꯠ ꯍꯟꯖꯤꯜꯂꯒ ꯑꯃꯨꯛ ꯊꯥꯗꯣꯛꯅꯕ ꯃꯅꯥꯎ ꯑꯅꯤꯁꯤꯗ ꯆꯧꯕꯣꯔ ꯇꯝꯕꯤꯔꯤꯕꯅꯣ ꯈꯪꯗ꯭ꯔꯦ ꯃꯥꯙꯕ꯫ ꯆꯧꯕꯣꯔ ꯍꯦꯛ ꯂꯣꯏꯕꯒ ꯕꯦꯗꯅꯤ ꯍꯥꯏꯕ, ꯁꯥꯁꯇ꯭ꯔꯅꯤ ꯍꯥꯏꯕ꯭ꯔꯥ, ꯀꯔꯤ ꯀꯔꯤꯅꯣ ꯍꯦꯛ ꯄꯨꯊꯣꯛꯇꯨꯅ, "ꯗꯥꯗꯥ ꯃꯍꯥꯔꯥꯖ, ꯁꯤꯅ ꯀꯔꯤ ꯍꯥꯏꯔꯤꯕ? ꯁꯤꯅ ꯀꯔꯝꯅ ꯄꯥꯗꯧꯔꯤꯕ? ꯑꯉꯥꯡ ꯑꯅꯤ ꯑꯁꯦ ꯑꯩꯅ ꯐꯖꯅ ꯑꯃꯨꯛꯇꯪ ꯋꯥꯔꯛꯇ꯭ꯔꯕꯗꯤ ꯉꯝꯅ ꯃꯥꯡꯕ ꯇꯥꯔꯦ꯫" ꯙꯔꯃꯔꯥꯖ ꯌꯨꯙꯤꯁꯇꯤꯔꯅ ꯈꯪꯗꯕ ꯀꯔꯤ ꯂꯩꯒꯅꯤ ꯗꯥꯗꯥꯌꯥꯃ? ꯃꯍꯥꯛꯇꯤ ꯑꯊꯣꯏꯕ ꯒ꯭ꯌꯥꯅꯤꯅꯤ, ꯄꯟꯗꯤꯠꯅꯤ꯫ ꯃꯉꯣꯟꯗ ꯍꯪꯗꯅ ꯀꯅꯥꯗ ꯍꯪꯂꯨꯒꯅꯤ? ꯑꯔꯦ ꯀ꯭ꯔꯤꯁꯅ, ꯁꯣꯏꯔꯦ, ꯁꯣꯏꯔꯦ ꯏꯕꯨꯡꯉꯣ꯫ ꯄꯟꯗꯤꯠ ꯑꯣꯏꯔꯕꯗꯕꯨ ꯔꯥꯖ꯭ꯌ ꯁꯝꯄꯗꯗꯒꯤ ꯍꯦꯟꯗꯣꯛꯇꯨꯅ ꯃꯁꯥꯃꯛꯀꯤ ꯂꯣꯏꯅꯕꯤꯕꯨ ꯖꯨꯋꯥꯔ ꯊꯥꯕ ꯍꯧꯅꯕ꯭ꯔꯅꯦ ꯃꯥꯗꯣ? ꯒ꯭ꯌꯥꯅꯤ ꯑꯣꯏꯗꯨꯅꯁꯨ ꯖꯨꯋꯥꯔꯒꯤ ꯃꯌꯥꯏꯅ ꯑꯐ ꯐꯠꯇ ꯈꯟꯊꯕ ꯉꯝꯗꯦ꯫ ꯅꯣꯡꯗꯝꯕꯅ ꯑꯁꯨꯝ ꯊꯣꯛꯎ ꯇꯝꯕꯅꯤ꯫ ꯑꯁꯨꯝ ꯊꯣꯛꯎ ꯇꯝꯕꯅꯅꯤ ꯍꯥꯏꯕ ꯃꯥꯗꯣ꯫ ꯅꯅꯥꯏ ꯚꯤꯝ, ꯌꯥꯖꯔꯦ, ꯌꯥꯖꯔꯦ꯫ ꯀꯔꯝꯕ ꯇꯥꯟꯖꯥꯗ ꯆꯧꯕꯣꯔꯒꯤ ꯃꯌꯣꯝ ꯑꯁꯤ ꯄꯨꯔꯛꯏꯕꯅꯣ ꯈꯪꯍꯧꯗ꯭ꯔꯦꯅꯦ꯫ ꯃꯁꯤꯗ ꯄ꯭ꯔꯚꯥꯁ ꯇꯤꯔꯊꯁꯤꯗ ꯂꯣꯏꯅ ꯉꯝꯅ ꯂꯪꯊꯣꯛꯂꯒ ꯃꯥꯡꯍꯟꯗ꯭ꯔꯕꯗꯤ ꯅꯀꯨꯜ ꯁꯣꯍꯗꯦꯕ ꯑꯉꯥꯡꯁꯤꯡꯁꯤ ꯃꯥꯡꯕ ꯇꯥꯔꯦ ꯄ꯭ꯔꯚꯨ꯫ ꯗꯥꯗꯥꯌꯥꯏꯃꯅ ꯗꯥꯗꯥ ꯃꯍꯥꯔꯥꯖꯒꯤ ꯃꯅꯥꯛꯇ ꯆꯪꯂꯒ ꯑꯉꯥꯡ ꯑꯅꯤꯗ ꯖ꯭ꯋꯥꯔ ꯇꯝꯕꯤꯗꯨꯅ ꯃꯥꯡꯍꯜꯂꯒꯦꯔꯥ ꯍꯥꯏꯅ ꯅꯤꯡꯊꯤꯅ ꯍꯥꯏꯕꯤꯕ ꯌꯥꯗꯕ꯭ꯔꯥ? ꯃꯄꯥꯟꯗ ꯂꯥꯎꯕꯗꯨꯅ ꯀꯔꯤ ꯀꯥꯟꯅꯒꯅꯤ? ꯆꯪꯗꯨꯅ ꯍꯥꯏꯕ ꯉꯝꯖꯗꯗꯨꯅ ꯃꯄꯥꯟꯗꯒꯤ ꯂꯥꯎꯖꯔꯤꯕꯁꯤꯅꯦ꯫ ꯍꯔꯦ ꯀ꯭ꯔꯤꯁꯅ, ꯍꯔꯦ ꯀ꯭ꯔꯤꯁꯅ, ꯀꯔꯤ ꯍꯥꯏꯅꯤ? ꯅꯨꯡꯉꯥꯏꯕꯒꯤ ꯖꯥꯠꯇ ꯏꯌꯥꯝꯅ ꯄ꯭ꯔꯤꯊꯤꯕꯤꯔꯥꯖ ꯆꯀ꯭ꯔꯕꯔꯇꯤꯅꯤ꯫ ꯑꯩꯍꯥꯛꯅ ꯏꯟꯗ꯭ꯔꯄ꯭ꯔꯁꯊꯒꯤ ꯕꯣꯔ ꯃꯟꯇ꯭ꯔꯤ ꯗꯦꯕꯇꯥ ꯐꯥꯎꯕꯅ ꯃꯀꯣꯛ ꯅꯣꯟꯈꯤꯕ ꯏꯌꯥꯝꯕꯗ꯫ ꯑꯗꯨꯕꯨ ꯄꯨꯝꯅꯃꯛ ꯑꯁꯦ ꯏꯕꯨꯡꯉꯣ ꯅꯍꯥꯛꯀꯤ ꯅꯄꯥꯅꯅꯤ꯫ ꯑꯗꯨꯕꯨ ꯍꯦ ꯗꯌꯥꯃꯣꯏ, ꯐꯅ ꯌꯥꯝꯅ ꯅꯨꯡꯉꯥꯏꯖꯔꯕꯁꯨ ꯃꯁꯤꯃꯗꯤ ꯀꯥꯎꯕ ꯉꯝꯗ꯭ꯔꯦ꯫ ꯍꯔꯦ ꯀ꯭ꯔꯤꯁꯅ, ꯋꯥꯕꯗꯁꯨ ꯀꯔꯤ ꯍꯥꯏꯅꯤ? ꯆꯥꯁꯪ ꯃꯩ ꯊꯥꯗꯨꯅ ꯍꯤꯡꯅ ꯍꯤꯡꯅ ꯏꯃꯥ ꯏꯆꯥ ꯑꯩꯈꯣꯏ ꯇꯔꯨꯛꯄꯨ ꯍꯥꯠꯅꯅꯕ ꯗꯨꯔꯖꯣꯙꯟꯒꯤ ꯃꯩꯒꯤ ꯂꯥꯡꯗꯒꯤ, ꯈꯨꯔꯥꯇꯣꯟ ꯕꯤꯗꯨꯔꯒꯤ ꯊꯧꯖꯥꯜꯗꯒꯤ ꯁꯨꯔꯨꯡꯒꯤ ꯂꯝꯕꯤꯗ ꯒꯪꯒꯥ ꯃꯄꯥꯜ ꯌꯧꯔꯛꯇꯨꯅ ꯆꯤꯡꯂꯛ ꯃꯥꯂꯛꯇ ꯋꯥꯕ ꯍꯧꯅꯕ ꯋꯥꯔꯛꯂꯦ꯫ ꯐꯅ ꯋꯥꯗꯨꯅꯁꯨ ꯃꯁꯤꯃꯗꯤ ꯀꯥꯎꯕ ꯉꯝꯗ꯭ꯔꯦꯅꯦ꯫ ꯍꯥ ꯄ꯭ꯔꯥꯟ ꯀ꯭ꯔꯤꯁꯅ꯫ ꯗꯗꯥꯏꯃ, ꯑꯗꯨꯛ ꯍꯛꯆꯤꯟꯅ ꯊꯃꯣꯏꯅꯨꯡꯗ ꯌꯦꯛꯇꯨꯅ ꯊꯝꯕꯤꯕ ꯀꯥꯎꯕ ꯌꯥꯗꯕꯗꯣ ꯅꯅꯥꯎꯗ ꯇꯥꯛꯄꯤꯔꯣ꯫ ꯍꯦ ꯗꯌꯥꯃꯣꯏ, ꯅꯅꯥꯏ ꯄꯟꯆ ꯄꯥꯟꯗꯣꯞ ꯃꯉꯥ ꯁꯞꯇ ꯁ꯭ꯔꯤꯡꯒꯗ ꯂꯩꯔꯤꯉꯩ, ꯅꯧꯅ ꯃꯤꯔꯣꯜ ꯇꯥꯗ꯭ꯔꯤꯉꯩ ꯄ꯭ꯔꯤꯇꯤꯗꯦꯕ ꯀꯥꯏꯅꯔꯦ꯫ ꯍꯣꯁꯇꯤꯅꯥꯗ ꯃꯇꯝ ꯁꯥꯡꯅ ꯋꯥꯅ ꯂꯦꯜꯂꯛꯂꯦ꯫ ꯑꯄꯣꯛꯄꯤ ꯏꯃꯥꯅ ꯃꯤꯒꯤ ꯌꯨꯝꯗ ꯇꯥꯡꯂꯔꯣꯏ, ꯃꯤꯆꯦꯡꯅ ꯏꯆꯥ ꯄꯤꯖꯔꯕꯗꯤ ꯍꯌꯦꯡ ꯇꯨꯡꯗ ꯃꯆꯥ ꯃꯉꯥꯕꯨ ꯃꯤꯅ ꯋꯥꯉꯥꯡ ꯀꯝꯖꯥꯎ ꯍꯨꯟꯗꯅ ꯉꯥꯡꯈꯤꯅꯤ ꯈꯟꯕꯗꯒꯤ ꯏꯄꯥꯒꯤ ꯑꯃꯟꯕ ꯌꯨꯝꯗ ꯂꯩꯗꯨꯅ ꯚꯤꯈ꯭ꯌꯥ ꯅꯤꯔꯒ ꯃꯆꯥ ꯃꯉꯥ ꯈꯦꯇ꯭ꯔꯤ ꯃꯆꯥꯏ ꯍꯧꯅꯕꯤ ꯃꯍꯩ ꯇꯝꯍꯜꯂꯛꯄ, ꯚꯤꯈ꯭ꯌꯥꯗꯒꯤ ꯐꯪꯂꯛꯄ ꯈꯔ ꯑꯗꯨ ꯊꯣꯡꯂꯒ ꯊꯤꯗꯣꯔꯛꯄ ꯆꯥꯛ ꯑꯗꯨꯅ ꯃꯌꯥꯏꯗ ꯈꯥꯏꯕꯣꯛ ꯇꯥꯔꯒ ꯑꯩꯒꯤ ꯂꯥꯝꯕ ꯎꯕꯗ, "ꯁꯦ ꯌꯥꯏꯃ, ꯅꯪꯒꯤ ꯁꯔꯨꯛ" ꯍꯥꯏꯗꯨꯅ ꯑꯩꯕꯨ ꯍꯥꯟꯅ ꯄꯤꯖꯕꯤꯈꯤꯕꯤ ꯂꯥꯏꯔꯔꯕꯤ ꯏꯃꯥꯕꯨ ꯅꯅꯥꯏ ꯚꯤꯝꯅ ꯀꯥꯎꯒꯦ ꯍꯥꯏꯕ ꯉꯝꯖꯗ꯭ꯔꯦꯅꯦ, ꯗꯌꯥꯃꯣꯏ꯫ ꯗꯗꯥꯏꯃ, ꯏꯅꯦꯝꯇꯣꯟꯒꯤ ꯀꯔꯤ ꯋꯥꯕꯒꯦ? ꯃꯨꯟꯅ ꯇꯥꯕꯤꯌꯨ ꯗꯗꯥꯏꯃ꯫ ꯈꯨꯔꯥꯇꯣꯟ ꯕꯤꯗꯨꯔꯅ ꯃꯃꯥꯃꯛꯅꯤ ꯍꯥꯏꯅ ꯄꯥꯟꯗꯣꯞ ꯃꯉꯥꯒꯤ ꯃꯍꯨꯠ ꯁꯤꯟꯗꯨꯅ ꯁꯦꯕꯥ ꯆꯠꯂꯤꯕꯅꯤ꯫ ꯂꯦꯝꯍꯧꯔꯤꯕ ꯇꯪꯈꯥꯏ ꯑꯗꯨꯅ ꯃꯉꯥ ꯊꯣꯛꯅ ꯑꯃꯨꯛ ꯌꯦꯜꯂꯒ ꯏꯃꯥ ꯂꯥꯏꯔꯕꯤꯅ, "ꯁꯦ ꯌꯨꯙꯤꯁꯇꯤꯔ, ꯁꯦ ꯐꯥꯜꯒꯨꯅꯤ, ꯅꯀꯨꯜ, ꯁꯍꯗꯦꯕ, ꯏꯌꯥꯝꯕ ꯏꯅꯥꯎꯁꯤꯡꯒꯤ ꯁꯔꯨꯛ" ꯇꯝꯂꯒ ꯏꯃꯥꯒꯤ ꯁꯔꯨꯛ ꯑꯗꯨꯅ ꯇꯪꯈꯥꯏ ꯑꯃꯨꯛꯁꯨ ꯇꯥꯔꯒ ꯇꯪꯈꯥꯏ ꯑꯗꯨꯅ ꯑꯇꯤꯊꯤꯒꯤ ꯊꯝꯂꯒ ꯂꯦꯝꯍꯧꯔꯤꯕ ꯈꯔ ꯑꯗꯨꯅ ꯂꯥꯏꯔꯔꯕꯤ ꯏꯃꯥꯅ ꯆꯥꯖꯕ꯫ ꯗꯅ ꯃꯍꯥꯔꯥꯖꯅ ꯑꯑꯣꯛꯄ ꯂꯩꯇ꯭ꯔꯕ ꯃꯅꯥꯎ ꯑꯩꯒꯤ ꯄꯨꯛ ꯊꯜꯂꯣꯏꯀꯣ ꯈꯟꯕꯗꯒꯤ ꯃꯥꯒꯤ ꯁꯔꯨꯛꯇꯒꯤ ꯅꯨꯡꯇꯤ ꯅꯨꯃꯤꯠ ꯈꯨꯗꯤꯡꯒꯤ ꯇꯪꯈꯥꯏ ꯇꯪꯈꯥꯏ ꯈꯥꯛꯇꯨꯅ ꯑꯩꯕꯨ ꯄꯨꯛ ꯊꯟꯅꯅꯕ ꯄꯤꯖꯕꯤꯈꯤꯕ꯫ ꯑꯗꯨꯒ ꯃꯍꯥꯛꯅ ꯅꯣꯡꯃꯇ ꯃꯕꯨꯛ ꯊꯟꯅ ꯆꯥꯖꯈꯤꯗ꯭ꯔꯕ ꯄꯨꯝꯅꯃꯛ ꯅꯅꯥꯏ ꯚꯤꯝꯒꯤ ꯊꯃꯣꯏꯗ ꯀꯥꯎꯕ ꯌꯥꯗꯅ ꯍꯛꯇꯨꯅ ꯊꯝꯈ꯭ꯔꯦꯅꯦ ꯗꯌꯥꯃꯣꯏ꯫ ꯀꯔꯝꯕ ꯃꯇꯝꯗꯅꯣ ꯑꯩꯅ ꯏꯃꯥꯒꯤ ꯑꯃꯗꯤ ꯏꯌꯥꯝꯕꯒꯤ ꯂꯃꯟ ꯁꯤꯡꯕ ꯉꯝꯖꯒꯗꯕ? ꯍꯦ ꯀ꯭ꯔꯤꯁꯅ, ꯃꯔꯝ ꯑꯁꯤꯗꯒꯤ ꯏꯌꯥꯝꯕꯗ ꯀꯔꯤꯒꯨꯝꯕ ꯑꯃꯠꯇ ꯍꯪꯒꯠꯆꯕ ꯉꯝꯖꯗ꯭ꯔꯦ ꯅꯅꯥꯏ ꯚꯤꯝꯅ, ꯄ꯭ꯔꯚꯨ꯫ ꯗꯥꯗꯥ ꯌꯥꯏꯃꯅ ꯅꯤꯡꯕ ꯃꯇꯨꯡ ꯏꯟꯅ ꯏꯅꯦꯝꯇꯣꯟꯒꯤ ꯗꯥꯗꯥ ꯃꯍꯥꯔꯥꯖꯒꯤ ꯁꯦꯕꯥ ꯃꯇꯣꯜ ꯂꯧꯅ ꯐꯪꯕ ꯑꯣꯏꯈ꯭ꯔꯁꯅꯨ꯫ ꯃꯇꯝ ꯐꯅ ꯀꯨꯏꯔꯦ ꯑꯩꯍꯥꯛꯅ ꯗꯥꯗꯥ ꯃꯍꯥꯔꯥꯖꯒꯤ ꯅꯥꯛꯇ ꯀꯥꯃꯦꯛ ꯕꯣꯟ ꯑꯁꯤꯗ ꯂꯩꯖꯔꯛꯂꯤꯕ꯫ ꯃꯐꯝ ꯑꯁꯤꯗ ꯄꯥꯄꯤ ꯗꯨꯔꯖꯣꯙꯟꯒꯤ ꯀꯥꯡꯕꯨꯅ ꯂꯥꯛꯇꯨꯅ ꯍꯟꯅ ꯍꯟꯅ ꯍꯤꯡꯁꯥ ꯇꯧꯔꯦ꯫ ꯍꯧꯖꯤꯛꯇꯤ ꯂꯣꯠꯀꯗꯕ ꯃꯇꯝ ꯀꯨꯏꯔꯛꯇ꯭ꯔꯕꯅꯤꯅ ꯌꯦꯛꯅꯕꯒꯤ ꯃꯅꯥꯛ ꯅꯛꯅ ꯂꯩꯕ ꯆꯨꯝꯗ꯭ꯔꯦ, ꯗꯥꯗꯥ ꯃꯍꯥꯔꯥꯖ꯫ ꯇꯥꯛꯄꯤꯔꯤꯕ ꯋꯥꯐꯝ ꯄꯨꯝꯅꯃꯛ ꯑꯆꯨꯝꯕ ꯉꯥꯛꯇꯅꯤ꯫ ꯀꯧꯔꯣꯞꯁꯤꯡꯅ ꯊꯤꯕꯗ ꯐꯪꯂꯣꯏꯗꯕ ꯃꯐꯝꯗ ꯅꯅꯥꯏ ꯃꯉꯥꯕꯨ ꯄꯨꯕꯤꯔꯣ꯫ ꯉꯁꯤꯒꯤ ꯑꯐꯕ ꯄꯨꯡꯐꯝ ꯑꯁꯤꯗ ꯂꯩꯔꯤꯕ ꯕ꯭ꯔꯥꯍꯃꯟ ꯃꯌꯥꯝ ꯑꯁꯦ ꯍꯣꯁꯇꯤꯅꯥꯗ ꯅꯠꯇ꯭ꯔꯒ ꯄꯟꯆꯥꯜꯗ ꯍꯟꯈꯤꯅꯕ ꯗꯥꯗꯥ ꯃꯍꯥꯔꯥꯖꯅ ꯕꯤꯗꯥꯏ ꯇꯧꯕꯤꯔꯝꯂꯣ꯫ ꯃꯥꯙꯕ꯫ ꯅꯅꯥꯎ ꯀ꯭ꯔꯤꯁꯅ ꯑꯩꯍꯥꯛꯀ ꯂꯣꯏꯅꯅ ꯀꯧꯔꯣꯞꯁꯤꯡꯅ ꯊꯤꯕ ꯐꯪꯂꯔꯣꯏꯗꯕ ꯃꯐꯝꯗ ꯂꯩꯅꯅꯕ ꯊꯧꯔꯥꯡ ꯇꯧꯔꯁꯤ꯫ ꯄꯥꯟꯗꯨꯞꯀꯤ ꯊꯋꯥꯏ ꯑꯣꯏꯔꯤꯕ ꯍꯦ ꯖꯒꯠꯀꯤ ꯃꯄꯨ ꯀ꯭ꯔꯤꯁꯅ, ꯇꯥꯛꯄꯤꯕ ꯅꯌꯥꯊꯪ ꯄꯥꯡꯊꯣꯛꯆꯔꯒꯦ꯫ ꯕ꯭ꯔꯍ꯭ꯃ ꯁꯚꯥꯗ ꯇꯣꯜꯂꯕ ꯌꯨꯙꯤꯁꯊꯤꯔ ꯑꯩꯍꯥꯛꯅ ꯍꯟꯅ ꯍꯟꯅ ꯚꯛꯇꯤ ꯀꯠꯆꯔꯤ꯫ ꯃꯪꯒꯣꯜ, ꯃꯪꯒꯣꯜ ꯙꯔꯃ, ꯃꯪꯒꯣꯜ, ꯃꯪꯒꯣꯜ ꯙꯔꯃ꯫ ꯕ꯭ꯔꯍ꯭ꯃ ꯁꯚꯥꯅ ꯎꯄꯥꯏ ꯂꯩꯖꯗ꯭ꯔꯕ ꯑꯩꯒꯤ ꯋꯥ ꯄꯨꯛꯅꯤꯡ ꯆꯪꯅ ꯇꯥꯕꯤꯌꯨ꯫ ꯕꯣꯟꯗ ꯂꯦꯟꯖꯔꯛꯄ ꯆꯍꯤ 12 ꯃꯄꯨꯡ ꯐꯥꯔꯛꯀꯗꯕ ꯅꯨꯃꯤꯠ ꯈꯔꯇ ꯃꯉꯥꯏꯔꯦ꯫ ꯆꯍꯤ ꯑꯃ ꯀꯅꯥ ꯈꯪꯍꯟꯗꯅ ꯂꯣꯠꯄꯒꯤ ꯃꯇꯝ ꯌꯧꯔꯛꯂꯦ꯫ ꯃꯔꯝ ꯑꯁꯤꯅ ꯕ꯭ꯔꯥꯍꯃꯟꯁꯤꯡꯅ ꯍꯣꯁꯇꯤꯅꯥꯗ ꯍꯟꯕꯤꯒꯦ ꯅꯤꯡꯕꯤꯔꯕꯁꯨ ꯑꯩꯍꯥꯛꯅ ꯏꯄꯜ ꯃꯍꯥꯔꯥꯖꯗ ꯆꯍꯤ ꯑꯃ ꯕ꯭ꯔꯥꯍꯃꯟꯁꯤꯡꯒꯤ ꯁꯦꯕꯥ ꯆꯠꯄꯤꯔꯝꯃꯨ ꯍꯥꯏꯅ ꯄꯥꯎ ꯄꯤꯖꯔꯝꯂꯒꯦ꯫ ꯀꯅꯥꯒꯨꯝꯕ ꯕ꯭ꯔꯥꯍꯃꯟꯁꯤꯡꯅ ꯍꯣꯁꯇꯤꯅꯥꯗ ꯍꯟꯕꯤꯅꯤꯡꯗ꯭ꯔꯕꯁꯨ ꯄꯟꯆꯥꯜ ꯅꯤꯡꯊꯧ ꯏꯀꯨ ꯏꯕꯨꯡꯉꯣ ꯗ꯭ꯔꯨꯄꯗꯗ ꯕ꯭ꯔꯥꯍꯃꯟ ꯄꯨꯝꯅꯃꯛꯅ ꯍꯦꯛ ꯂꯩꯕꯤꯅꯤꯡꯕ ꯃꯇꯝ ꯄꯨꯝꯅꯃꯛ ꯁ꯭ꯔꯤ ꯍꯔꯤꯒꯤ ꯅꯥꯝ ꯁꯣꯟꯗꯨꯅ ꯄꯣꯊꯥꯕꯤꯔꯝꯃꯨ꯫ ꯑꯩꯒꯤ ꯋꯥꯁꯛꯀꯤ ꯃꯇꯝ ꯁꯨꯔꯕꯗ ꯆꯥꯟꯕꯤꯗꯨꯅ ꯇꯣꯜꯂꯕ ꯌꯨꯙꯤꯁꯊꯤꯔ ꯑꯩꯍꯥꯛꯄꯨ ꯑꯃꯨꯛ ꯍꯟꯅ ꯕ꯭ꯔꯥꯍꯃꯟꯁꯤꯡꯒꯤ ꯁꯦꯕꯥ ꯐꯪꯍꯟꯕꯤꯌꯨ꯫ ꯙꯔꯃꯔꯥꯖ, ꯑꯩꯈꯣꯏ ꯄꯨꯝꯅꯃꯛ ꯅꯍꯥꯛꯅ ꯍꯥꯏꯔꯤꯕ ꯄꯟꯆꯥꯜꯗ ꯅꯠꯇ꯭ꯔꯒ ꯍꯣꯁꯇꯤꯅꯥꯗ ꯅꯍꯥꯛꯄꯨ ꯉꯥꯏꯗꯨꯅ ꯅꯪꯒꯤ ꯃꯪꯒꯣꯜꯒꯤꯗꯃꯛ ꯁ꯭ꯔꯤ ꯍꯔꯤꯒꯤ ꯅꯥꯝ ꯁꯣꯟꯗꯨꯅ ꯂꯩꯔꯝꯒꯦ꯫ ꯕ꯭ꯔꯍ꯭ꯃ ꯁꯚꯥꯒꯤ ꯕꯣꯔꯅ ꯄꯥꯟꯗꯣꯞ ꯃꯉꯥꯅ ꯗ꯭ꯔꯧꯄꯗꯤꯒ ꯂꯣꯏꯅꯅ ꯆꯍꯤ ꯑꯃ ꯂꯣꯠꯇꯨꯅ ꯂꯩꯕꯗ ꯃꯤꯗꯤ ꯂꯥꯏꯔꯗꯨꯅ ꯗꯦꯕꯇꯥ ꯐꯥꯎꯕꯅ ꯊꯤꯕ ꯈꯪꯗꯕ ꯑꯣꯏꯔꯁꯅꯨ꯫ ꯍꯦ ꯕ꯭ꯔꯥꯍꯃꯟ, ꯅꯅꯥꯏꯅ ꯊꯥꯒꯠꯆꯔꯤ꯫ ꯆꯍꯤ ꯃꯄꯨꯡ ꯐꯥꯗꯨꯅ ꯄꯥꯟꯗꯣꯞꯅ ꯐꯣꯡꯂꯛꯄ ꯃꯇꯝꯗ ꯑꯩꯈꯣꯏ ꯄꯨꯝꯅꯃꯛ ꯅꯍꯥꯛꯀꯤ ꯅꯅꯥꯛꯇ ꯂꯥꯛꯇꯨꯅ ꯑꯩꯈꯣꯏ ꯄꯨꯟꯅ ꯁ꯭ꯔꯤ ꯍꯔꯤꯒꯤ ꯅꯥꯝ ꯁꯣꯟꯃꯤꯟꯅꯁꯤ ꯙꯔꯃ꯫ ꯙꯔꯃ, ꯕꯤꯗꯥꯏ꯫ ꯙꯔꯃꯔꯥꯖ, ꯕꯤꯗꯥꯏ꯫ ꯌꯨꯙꯤꯁꯊꯤꯔ, ꯃꯇꯝ ꯄꯨꯝꯅꯃꯛꯇ ꯁ꯭ꯔꯤ ꯀ꯭ꯔꯤꯁꯅꯅ ꯅꯍꯥꯛꯄꯨ ꯉꯥꯛ ꯁꯦꯟꯕꯤꯕ ꯑꯣꯏꯔꯁꯅꯨ꯫ ꯅꯅꯥꯏ ꯄꯥꯟꯗꯣꯞ ꯃꯉꯥꯒ ꯂꯣꯏꯅꯅ ꯗ꯭ꯔꯧꯄꯗꯤ ꯑꯩꯈꯣꯏ ꯇꯔꯨꯛꯅ ꯏꯀꯣꯛ ꯂꯩꯕꯥꯛ ꯇꯥꯅ ꯈꯨꯔꯨꯝꯖꯗꯨꯅ ꯕ꯭ꯔꯥꯍꯃꯣꯟꯁꯤꯡꯗꯒꯤ ꯕꯤꯗꯥꯏ ꯂꯧꯖꯗꯨꯅ ꯀꯥꯃꯛ ꯕꯣꯟ ꯊꯥꯗꯣꯛꯆꯔꯤ꯫ ꯕ꯭ꯔꯥꯍꯃꯣꯟ ꯄꯨꯝꯅꯃꯛ ꯍꯟꯅ ꯍꯟꯅ ꯈꯨꯔꯨꯝꯖꯔꯤ꯫ ꯗꯗꯥ ꯃꯍꯥꯔꯥꯖ꯫ ꯄ꯭ꯔꯚꯨ꯫ ꯑꯩꯈꯣꯏꯅ ꯂꯥꯛꯂꯤꯕ ꯑꯁꯤ ꯀꯥꯃꯦꯛ ꯕꯣꯟꯗꯒꯤ ꯅꯨꯃꯤꯠ 3ꯅꯤ ꯁꯨꯔꯛꯂꯦ꯫ ꯃꯐꯝ ꯑꯁꯤ ꯀꯌꯥꯗ ꯐꯖꯈ꯭ꯔꯕ! ꯂꯩꯔꯤꯕ ꯄꯨꯈ꯭ꯔꯤ ꯑꯆꯧꯕ ꯑꯁꯤꯒꯤ ꯃꯃꯤꯡ ꯀꯥꯝꯌ ꯁꯔꯣꯕꯔ ꯀꯧꯏ꯫ ꯀꯥꯝꯌ ꯁꯔꯣꯕꯔ꯫ ꯌꯦꯡꯕꯤꯌꯨ, ꯁꯠꯀꯥꯏꯔꯤꯕ ꯊꯝꯕꯥꯜꯁꯤꯡꯗ ꯈꯣꯏꯃꯨ ꯃꯄꯩ ꯃꯄꯩꯅ ꯉꯪꯗꯨꯅ ꯊꯝꯕꯥꯜꯒꯤ ꯂꯩꯍꯤ ꯆꯨꯞꯂꯤꯕ, ꯏꯁꯤꯡꯒꯤ ꯆꯦꯛꯂꯥ ꯀꯌꯥꯅ ꯍꯔꯥꯎ ꯃꯊꯣꯏ ꯀꯥꯗꯨꯅ ꯁꯥꯟꯅꯔꯤꯕꯁꯤ꯫ ꯂꯝꯁꯥꯡ ꯂꯥꯛꯄꯒꯤ ꯑꯋꯥꯕ ꯄꯣꯊꯥꯅꯕ ꯑꯆꯧꯕ ꯎ ꯑꯁꯤꯒꯤ ꯎꯔꯨꯝꯗ ꯆꯪꯂꯁꯤ ꯃꯌꯥꯝ ꯄꯨꯝꯅꯃꯛ꯫ ꯗꯗꯥ ꯃꯍꯥꯔꯥꯖ, ꯀꯥꯝꯌ ꯁꯔꯣꯕꯔ ꯍꯥꯏꯕꯁꯦ ꯃꯥꯂꯦꯝ ꯑꯁꯤꯗ ꯃꯍꯥꯛꯀ ꯃꯥꯟꯅꯅ ꯑꯁꯦꯡꯕ ꯇꯤꯔꯊ ꯑꯃ ꯂꯩꯇ꯭ꯔꯕꯅꯤ꯫ ꯇꯤꯔꯊ ꯑꯁꯤꯗ ꯁ꯭ꯅꯥꯟ ꯇꯧꯖꯔꯕꯗꯤ ꯖꯣꯝꯒꯤ ꯑꯀꯤꯕ ꯂꯩꯔꯣꯏ꯫ ꯇꯤꯔꯊ ꯑꯁꯤꯗ ꯇꯔꯄꯣꯟ ꯀꯠꯆꯔꯕꯗꯤ ꯄꯤꯇ꯭ꯔꯤ ꯂꯣꯛ ꯄꯨꯝꯅꯃꯛ ꯁꯔꯒ ꯐꯪꯒꯅꯤ꯫ ꯗꯦꯕꯀꯤ ꯅꯟꯗꯟ, ꯃꯐꯝ ꯑꯁꯤꯗ ꯃꯇꯝ ꯈꯔꯗꯪ ꯂꯩꯔꯒ ꯁ꯭ꯅꯥꯟ ꯗꯥꯟ ꯇꯔꯄꯣꯟ ꯀꯠꯆꯅꯤꯡꯏ ꯅꯅꯥꯏꯅ꯫ ꯃꯇꯝ ꯁꯥꯡꯗꯅ ꯅꯨꯃꯤꯠ 3ꯅꯤꯗꯪ ꯃꯐꯝ ꯑꯁꯤꯗ ꯁ꯭ꯅꯥꯟ ꯗꯥꯟ ꯇꯔꯄꯣꯟ ꯀꯠꯄꯤꯌꯨ ꯗꯗꯥ ꯃꯍꯥꯔꯥꯖ꯫ ꯑꯦ, ꯀꯔꯤꯅꯣ ꯗꯗꯥ ꯌꯥꯏꯃ ꯄꯨꯛ ꯄꯥꯏꯅ ꯐꯝꯊꯔꯤꯕꯗꯨꯕꯨ? ꯀ꯭ꯔꯤꯁꯅ, ꯖꯒꯁꯦꯅꯤ! ꯄ꯭ꯔꯚꯨ꯫ ꯅꯪ ꯎꯗꯕ꯭ꯔꯥ? ꯑꯇꯩꯒꯤ ꯂꯥꯏꯔꯤ ꯗꯗꯥ ꯌꯥꯏꯃꯒꯤ ꯆꯥꯅꯅꯕ ꯊꯧꯔꯥꯡ ꯂꯣꯏꯔꯣ꯫ ꯍꯔꯦ ꯀ꯭ꯔꯤꯁꯅ, ꯍꯔꯦ ꯀ꯭ꯔꯤꯁꯅ, ꯑꯩꯉꯣꯟꯗ ꯅꯠꯇ꯭ꯔꯕꯗꯤ ꯂꯪꯅꯐꯝꯁꯤꯕꯨ ꯏꯔꯩ ꯂꯩꯇ꯭ꯔꯕꯗꯧꯅ꯫ ꯑꯔꯖꯨꯟ, ꯅꯀꯨꯜ, ꯁꯍꯗꯦꯕ ꯏꯅꯥꯎꯁꯤꯡꯁꯨ ꯂꯣꯏꯅ ꯐꯝꯂꯤ꯫ ꯄꯣꯠ ꯄꯨꯝꯅꯃꯛ ꯑꯁꯤ ꯑꯩꯅ ꯄꯨꯗꯨꯅ ꯂꯥꯛꯄꯅꯤ ꯅꯨꯃꯤꯠ 3ꯅꯤ꯫ ꯀꯅꯥ ꯏꯇꯦꯡ ꯄꯥꯡꯕꯤ? ꯃꯁꯤꯗ ꯑꯩꯁꯨ ꯆꯥꯗꯕ, ꯃꯤꯁꯨ ꯆꯥꯗꯕ ꯍꯥꯏꯗꯨꯅ ꯁꯨꯔꯖꯗꯦꯕꯅ ꯄꯤꯅꯕꯤꯕ ꯀꯣꯔꯤꯒꯤ ꯄꯥꯇ꯭ꯔ ꯑꯁꯤ ꯉꯁꯤ ꯀꯥꯝꯌ ꯁꯔꯣꯕꯔꯁꯤ ꯂꯪꯊꯈ꯭ꯔꯒꯗꯤ ꯑꯩ꯫ ꯑꯦ, ꯅꯠꯇꯦ, ꯅꯠꯇꯦ꯫ ꯗꯗꯥ ꯌꯥꯏꯃ ꯍꯥꯏꯍꯩꯗꯦ꯫ ꯀꯨꯏꯔꯣꯏ ꯂꯣꯏꯔꯛꯄꯅ ꯍꯥꯜꯂꯒꯅꯤ꯫ ꯁꯥꯡꯈ꯭ꯔꯕ ꯂꯝꯁꯥꯡꯗ ꯀꯅꯥ ꯑꯃꯠꯇꯅ ꯗꯗꯥ ꯌꯥꯏꯃꯒꯤ ꯃꯍꯨꯠ ꯉꯥꯏꯍꯥꯛꯇ ꯁꯤꯟꯒꯦ ꯍꯥꯏꯗꯦꯗꯣ꯫ ꯖꯒꯁꯦꯅꯤ! ꯇꯥꯛꯄꯤꯌꯨ, ꯗꯌꯥꯃꯣꯟ꯫ ꯅꯪꯅ ꯍꯦꯛ ꯉꯝꯕ ꯃꯈꯩ ꯌꯥꯝꯅ ꯈꯨꯠꯂꯩ ꯊꯨꯅ ꯊꯣꯡ ꯊꯥꯛꯄ ꯂꯣꯏꯔꯒꯅꯦ, ꯑꯩꯒꯤ ꯗꯗꯥꯏꯃꯁꯦ ꯃꯕꯨꯛ ꯊꯟꯅ ꯄꯤꯖꯒꯗꯕꯅꯤ꯫ ꯃꯗꯨꯇꯗ ꯀ꯭ꯔꯤꯁꯅ ꯑꯩꯅ ꯄꯦꯟꯖꯔꯒꯦ꯫ ꯍꯔꯦ ꯀ꯭ꯔꯤꯁꯅ, ꯐꯥꯒꯤꯅꯤ ꯍꯥꯏꯗꯅ ꯆꯥꯕ ꯊꯛꯄꯒꯤ ꯃꯇꯥꯡ ꯑꯁꯤꯗꯤ ꯈꯖꯤꯛꯇꯗ ꯃꯤ ꯌꯥꯝ ꯆꯣꯞꯅꯕꯅꯤꯀꯣ꯫ ꯑꯩ ꯉꯁꯤꯗꯤ ꯈꯔ ꯂꯥꯝꯃꯦ, ꯊꯣꯡꯅꯅꯕ ꯊꯧꯔꯥꯡ ꯂꯥꯡꯉꯣ ꯍꯦꯛꯇ ꯍꯥꯏꯕꯤꯌꯨ꯫ ꯍꯣꯏ, ꯄꯥꯟꯆꯥꯂꯤꯅꯤ, ꯑꯩ ꯊꯧꯔꯥꯡ ꯄꯨꯝꯅꯃꯛ ꯂꯣꯏꯔꯒꯦ꯫ ꯂꯥꯝꯂꯤꯕ ꯃꯤꯁꯤꯡꯁꯦ ꯍꯥꯟꯅ ꯄꯤꯖꯊꯣꯛꯈ꯭ꯔꯣ, ꯑꯩ ꯀꯣꯟꯅ ꯐꯪꯉꯒꯦ꯫ ꯑꯩ ꯐꯥꯒꯤ ꯅꯠꯇꯦ ꯗꯗꯥꯏꯃ, ꯇꯁꯦꯡꯅ ꯂꯥꯝꯂꯕꯅꯤ꯫ ꯗꯥꯗꯥ ꯃꯍꯥꯔꯥꯖ, ꯀꯥꯏꯃ ꯁꯣꯔꯣꯕꯔꯗ ꯁ꯭ꯅꯥꯟ ꯗꯥꯟ ꯇꯔꯄꯣꯟ ꯀꯠꯂꯨꯔꯁꯤ꯫ ॐ जोमाय धर्मराजाय मृत्यवे चान्तकाय च वैवत्साय कालाय सर्वभूतक्षयाय च औदुम्बराय दध्नाय नीलाय परमोशने वृकोदराय चित्राय चित्रगुप्ताय वै नमः। ꯃꯥꯂꯦꯝ ꯑꯁꯤꯗ ꯑꯩꯉꯣꯟꯗꯒꯤ ꯍꯦꯟꯅ ꯂꯥꯏꯕꯛ ꯐꯕꯤ ꯀꯅꯥ ꯂꯩꯔꯤ? ꯀ꯭ꯔꯤꯁꯅ, ꯖꯒ꯭ꯌꯁꯦꯅꯤ ꯑꯩꯅꯤ, ꯄꯇꯤꯕ꯭ꯔꯇꯥ꯫ ꯃꯔꯣꯜ ꯑꯍꯨꯝꯗ ꯂꯩꯔꯤꯕ ꯁꯇꯤ ꯄꯨꯝꯅꯃꯛꯇꯒꯤ ꯑꯩꯍꯥꯛꯀꯤ ꯏꯒꯨꯟꯅ ꯊꯣꯏꯗꯣꯛ ꯍꯦꯟꯗꯣꯛꯄꯅ ꯃꯨꯅꯤ ꯔꯤꯁꯤ ꯄꯨꯝꯅꯃꯛꯅ ꯑꯩꯕꯨ ꯍꯟꯅ ꯍꯟꯅ ꯊꯥꯒꯠꯅꯔꯤ꯫ ꯏꯄꯨꯔꯣꯏꯕꯁꯤꯡꯒꯤ ꯑꯋꯥꯕꯗ ꯁꯔꯨꯛ ꯌꯥꯖꯕ ꯉꯝꯖꯔꯤ꯫ ꯖꯒꯠꯀꯤ ꯃꯄꯨ ꯁ꯭ꯔꯤ ꯀ꯭ꯔꯤꯁꯅꯅ ꯑꯩꯍꯥꯛꯄꯨ ꯊꯣꯏꯅ ꯍꯦꯟꯅ ꯆꯥꯟꯕꯤꯔꯤ꯫ ꯀ꯭ꯔꯤꯁꯅ, ꯀ꯭ꯔꯤꯁꯅ ꯍꯥꯏꯅ ꯀꯧꯕꯤꯔꯤ꯫ ꯑꯩꯒꯤ ꯃꯤꯡꯆꯠꯅ ꯃꯔꯣꯜ ꯑꯍꯨꯝ ꯅꯤꯟꯈ꯭ꯔꯦ꯫ ꯑꯩꯒꯤ ꯃꯄꯣꯛ ꯃꯍꯩ ꯌꯥꯜꯂꯤ꯫ ꯑꯩꯉꯣꯟꯗꯒꯤ ꯍꯦꯟꯕꯤ ꯁꯇꯤ ꯀꯅꯥ ꯂꯩꯔꯤ ꯃꯥꯂꯦꯝꯗ? ꯑꯩꯅꯤ ꯄꯥꯟꯗꯣꯞꯀꯤ ꯂꯣꯏꯅꯕꯤ ꯅꯤꯡꯊꯧꯔꯦꯟ ꯄꯥꯟꯗꯨꯒꯤ ꯃꯃꯧ꯫ ꯃꯇꯝ ꯄꯨꯝꯅꯃꯛꯇ ꯁ꯭ꯔꯤ ꯀ꯭ꯔꯤꯁꯅꯅ ꯁꯍꯥꯏ ꯑꯣꯏꯕꯤꯔꯤ꯫ ꯔꯥꯖꯁꯨꯌ ꯖꯒ꯭ꯌꯗ ꯁꯅꯥꯒꯤ ꯊꯥꯛ 108ꯒꯤ ꯃꯊꯛꯇ ꯄ꯭ꯔꯤꯊꯤꯔꯥꯖ ꯆꯀ꯭ꯔꯕꯔꯇꯤ ꯙꯔꯃꯒꯤ ꯑꯣꯏꯗ ꯐꯝꯗꯨꯅ ꯄ꯭ꯔꯤꯊꯤꯗ ꯂꯩꯔꯤꯕ ꯅꯤꯡꯊꯧ ꯂꯈꯥ ꯑꯃꯅ ꯃꯀꯣꯛ ꯅꯣꯟꯗꯨꯅ ꯈꯨꯔꯨꯝꯈꯤꯕ ꯄꯟꯆꯥꯜ ꯅꯤꯡꯊꯧ ꯗ꯭ꯔꯨꯄꯗꯒꯤ ꯃꯃꯣꯝ ꯗ꯭ꯔꯧꯄꯗꯤ ꯀꯧꯕꯤ ꯑꯩꯍꯥꯛꯅ꯫ ꯀꯌꯥꯗ ꯂꯥꯏꯕꯛ ꯐꯈ꯭ꯔꯕ ꯑꯩꯍꯥꯛ ꯑꯁꯤ꯫ ꯀꯌꯥꯗ ꯂꯥꯏꯕꯛ ꯐꯈ꯭ꯔꯕ ꯑꯩꯍꯥꯛ ꯑꯁꯤ꯫ ꯀ꯭ꯔꯤꯁꯅ ꯖꯒ꯭ꯌꯁꯦꯅꯤ ꯃꯁꯥ ꯄꯨꯝꯕ ꯅꯥꯄꯜꯅ ꯌꯣꯝꯈ꯭ꯔꯦ꯫ ꯃꯇꯝ ꯆꯥꯔꯤꯉꯩ ꯃꯥꯒꯤ ꯅꯥꯄꯜ ꯑꯁꯤ ꯌꯩꯊꯦꯛꯇ꯭ꯔꯕꯗꯤ ꯆꯍꯤ ꯑꯃ ꯄꯥꯟꯗꯣꯞꯅ ꯀꯅꯥ ꯈꯪꯍꯟꯗꯅ ꯂꯣꯠꯄ ꯉꯝꯂꯣꯏ꯫ ꯃꯌꯥꯝ ꯄꯨꯝꯅꯃꯛꯁꯨ ꯆꯥꯕ ꯊꯛꯄ ꯂꯣꯏꯗꯨꯅ ꯂꯝꯁꯥꯡ ꯂꯥꯛꯄꯒꯤ ꯉꯝꯅ ꯄꯣꯊꯥꯅꯈ꯭ꯔꯦ꯫ ꯃꯐꯝ ꯑꯁꯤꯗꯒꯤ ꯌꯦꯡꯕꯗ ꯎꯔꯤꯕ ꯑꯥꯁ꯭ꯔꯝ ꯑꯁꯤ ꯀꯌꯥꯗ ꯅꯤꯡꯊꯤꯖꯈ꯭ꯔꯕ꯫ ꯃꯐꯝ ꯑꯁꯤꯗ ꯗ꯭ꯔꯧꯄꯗꯤꯒꯤ ꯅꯥꯄꯜ ꯌꯩꯊꯦꯛꯇꯨꯅ ꯄꯥꯟꯗꯣꯞ ꯃꯉꯥꯒꯤ ꯄꯨꯝꯅꯃꯛꯀꯤ ꯌꯥꯏꯐꯅꯕ ꯊꯧꯔꯥꯡ ꯂꯥꯡꯂꯒꯦ꯫ ꯃꯇꯝ ꯆꯥꯗꯕꯗ ꯌꯦꯡꯕꯗ ꯈꯣꯏꯔꯥꯡꯂꯕ ꯍꯩꯅꯧ ꯑꯃꯇꯪ ꯄꯥꯜꯍꯜꯂꯒꯦ꯫ ꯍꯩꯅꯧ ꯎꯕꯗ ꯗ꯭ꯔꯧꯄꯗꯤ ꯆꯥꯅꯤꯡꯕꯅ ꯈꯣꯏꯔꯥꯡꯍꯜꯂꯒꯦ꯫ ꯏꯇꯥꯎ ꯑꯔꯖꯨꯟꯕꯨ ꯇꯦꯟ ꯍꯩꯅꯧ ꯑꯁꯤ ꯀꯛꯍꯟꯒꯦ꯫ ꯎꯕꯤꯔꯕ꯭ꯔꯥ ꯄꯥꯔꯊ? ꯑꯅꯛꯄꯗ ꯂꯩꯔꯤꯕ ꯑꯥꯁ꯭ꯔꯝ ꯑꯁꯤꯒꯤ ꯍꯩꯅꯧ ꯄꯥꯝꯕꯤ ꯑꯁꯤꯗ ꯃꯇꯝ ꯅꯠꯇꯅ ꯅꯤꯡꯊꯤꯖꯅ ꯃꯃꯨꯟ ꯐꯥꯔꯕ ꯍꯩꯅꯧ ꯑꯃ ꯄꯥꯜꯂꯤꯕꯁꯤ ꯌꯦꯡꯕꯤꯌꯨ, ꯐꯖꯗ꯭ꯔꯥ? ꯆꯥꯟꯕꯤꯗꯨꯅ ꯍꯩꯅꯧ ꯑꯁꯤ ꯅꯅꯥꯏ ꯑꯩꯉꯣꯟꯗ ꯄꯤꯅꯕꯤꯌꯨ꯫ ꯀꯗꯥꯏ? ꯍꯧꯖꯤꯛ ꯃꯇꯝ ꯅꯠꯇꯕꯗ ꯍꯩꯅꯧ ꯄꯥꯜꯂꯤꯕ? ꯑꯩꯉꯣꯟꯗ ꯇꯥꯛꯎ, ꯀꯗꯥꯏꯅꯣ? ꯌꯦꯡꯕꯤꯌꯨ, ꯇꯨ, ꯎꯕꯤꯔꯕ꯭ꯔꯥ? ꯑꯣ, ꯎꯔꯦ, ꯎꯔꯦ꯫ ꯀꯌꯥꯗ ꯐꯖꯅ ꯅꯥꯏꯇꯣꯝ ꯄꯥꯜꯂꯤꯕ꯫ ꯆꯥꯅꯤꯡꯕꯅ ꯇꯤꯟ ꯁꯨꯡꯏ꯫ ꯍꯩꯅꯧ ꯑꯁꯤ ꯅꯅꯥꯏꯒꯤ ꯈꯨꯠꯇ ꯄꯤꯅꯕꯤꯌꯨ꯫ ꯃꯁꯤꯗ ꯆꯥꯔꯒ ꯄꯦꯟꯖꯔꯒꯦ꯫ ꯍꯩꯅꯧ ꯄꯥꯝꯕꯤ ꯑꯁꯤꯒꯤ ꯃꯅꯥꯛꯇ ꯆꯠꯂꯁꯤ꯫ ꯅꯪꯅ ꯆꯥꯅꯤꯡꯂꯤꯕ ꯍꯩꯅꯧ ꯑꯁꯦ ꯑꯩꯒꯤ ꯇꯦꯟꯅ ꯀꯛꯇꯨꯅ ꯅꯈꯨꯠꯇ ꯁꯣꯏꯗꯅ ꯄꯤꯒꯅꯤ꯫ ꯍꯩꯅꯧ ꯄꯥꯝꯕꯤ ꯃꯅꯥꯛꯇ ꯆꯠꯂꯁꯤ ꯂꯥꯛꯑꯣ꯫ ꯑꯩꯒꯤ ꯁꯣꯏꯕ ꯂꯩꯇ꯭ꯔꯕ ꯇꯦꯟ ꯑꯁꯤꯅ ꯍꯩꯅꯧ ꯑꯁꯤ ꯀꯛꯂꯒꯦ꯫ ꯖय ꯀ꯭ꯔꯤꯁꯅ! ꯁꯦ, ꯍꯩꯅꯧ ꯑꯁꯤ ꯂꯩꯕꯥꯛ ꯇꯥꯍꯟꯗꯅ ꯄꯣꯛꯂꯒ ꯅꯈꯨꯠꯇ ꯁꯤꯟꯅꯔꯕꯅꯤ꯫ ꯅꯄꯨꯛꯅꯤꯡ ꯄꯦꯟꯅꯅꯕ ꯆꯥꯔꯣ, ꯗ꯭ꯔꯧꯄꯗꯤ꯫ ꯁꯦ꯫ ꯀꯌꯥꯗ ꯐꯖꯈ꯭ꯔꯕ, ꯀꯌꯥꯗ ꯐꯖꯈ꯭ꯔꯕ ꯍꯩꯅꯧꯅꯣ꯫ ꯀꯗꯥꯏ, ꯄꯤꯅꯕꯤꯔꯣ ꯑꯩꯉꯣꯟꯗ꯫ ꯁꯤꯗ ꯂꯩꯔꯦꯁꯦ꯫ ꯃꯁꯤꯗꯤ ꯆꯥꯒꯗꯕ ꯄꯥꯝꯃꯨꯏ꯫ ꯁꯨꯝ ꯊꯝꯈꯤꯒꯦ꯫ ꯏꯇꯥꯎ, ꯏꯇꯥꯎ ꯑꯔꯖꯨꯟ, ꯄ꯭ꯔꯚꯨ꯫ ꯀꯔꯤꯒꯤꯅꯣ ꯅꯍꯥꯛꯅ ꯍꯦꯛꯑꯣꯏꯗꯕ ꯍꯩꯅꯧ ꯇꯦꯟꯅ ꯍꯦꯛꯂꯒ ꯀ꯭ꯔꯤꯁꯅꯗ ꯆꯥꯎ ꯍꯥꯏꯗꯨꯅ ꯄꯤꯔꯤꯕ? ꯄ꯭ꯔꯚꯨ꯫ ꯅꯍꯥꯛꯀꯤ ꯃꯇꯝ ꯂꯣꯏꯔꯗꯨꯅ ꯑꯣꯟꯅ ꯇꯩꯅꯕ ꯋꯥꯈꯜ ꯄꯟꯗꯤꯠ ꯑꯣꯏꯕꯁꯤꯡꯅ ꯃꯇꯝ ꯄꯨꯝꯅꯃꯛꯇ ꯅꯥꯄꯜ ꯊꯥꯕ ꯅꯠꯇꯕ꯭ꯔꯥ? ꯄ꯭ꯔꯚꯨ꯫ ꯈꯪꯗ꯭ꯔꯦ, ꯅꯣꯡꯗꯝꯕ ꯕꯤꯙꯤꯅ ꯅꯉꯣꯟꯗ ꯀꯔꯤ ꯗꯣꯁ ꯄꯤꯔꯤꯕꯅꯣ? ꯀ꯭ꯔꯤꯁꯅ, ꯑꯩꯍꯥꯛ ꯈꯪꯕ ꯉꯝꯗꯦ꯫ ꯏꯇꯥꯎ, ꯉꯁꯤꯗꯤ ꯅꯍꯥꯛ ꯁꯣꯏꯗꯅ ꯎꯠ ꯑꯣꯏꯅ ꯇꯨꯝꯂꯅꯤ꯫ ꯑꯩꯅ ꯍꯥꯏꯔꯤꯕꯁꯤ ꯁꯣꯏꯗ꯭ꯔꯕꯅꯤ, ꯏꯇꯥꯎ꯫ ꯍꯥꯏꯕꯤꯌꯨ, ꯖꯗꯨꯕꯤꯔ꯫ ꯏꯕꯨꯡꯉꯣ, ꯅꯍꯥꯛꯅ ꯑꯀꯤ ꯇꯨꯖꯨꯡ ꯄꯣꯛꯇꯨꯅ ꯉꯥꯡꯕꯤꯔꯤꯕ ꯋꯥꯐꯝ ꯅꯅꯥꯏ ꯇꯣꯜꯂꯕ ꯑꯩꯉꯣꯟꯗ ꯇꯥꯛꯄꯤꯌꯨ꯫ ꯑꯥꯁ꯭ꯔꯝ ꯑꯁꯤꯒꯤ ꯃꯄꯨ ꯀꯔꯝꯕ ꯃꯨꯅꯤꯅꯣ, ꯅꯠꯇ꯭ꯔꯒ ꯕꯣꯟ ꯑꯁꯤꯒꯤ ꯃꯄꯨ ꯀꯔꯝꯕ ꯅꯤꯡꯊꯧꯅꯣ? ꯀꯌꯥ ꯌꯥꯝꯅ ꯀꯟꯕꯅꯣ? ꯀꯔꯝꯕ ꯎꯄꯥꯏꯅ ꯅꯅꯥꯏ ꯑꯥꯔꯖꯨꯟ ꯀꯔꯝꯅ ꯍꯤꯡꯒꯗꯒꯦ? ꯍꯦ ꯀ꯭ꯔꯤꯁꯅ, ꯍꯦ ꯗꯌꯥꯃꯣꯏ, ꯇꯣꯜꯂꯕ ꯅꯅꯥꯏ ꯑꯩꯈꯣꯏꯕꯨ ꯏꯕꯨꯡꯉꯣ ꯅꯍꯥꯛꯅ ꯀꯟꯕꯤꯌꯨ, ꯅꯈꯨꯌꯥꯗ ꯆꯪꯖꯔꯤ꯫ ꯗꯗꯥ ꯃꯍꯥꯔꯥꯖ, ꯑꯩꯅ ꯀꯟꯕ ꯉꯝꯂꯔꯣꯏꯗꯕ ꯑꯣꯏꯕꯅ ꯅꯅꯥꯎꯅ ꯋꯥꯖꯔꯤꯕꯅꯤ꯫ ꯃꯥꯙꯕ꯫ ꯕꯣꯟ ꯑꯁꯦ ꯑꯊꯣꯏꯕ ꯃꯨꯅꯤ ꯁꯟꯗꯤꯄꯣꯟꯒꯤ ꯕꯣꯟꯅꯤ꯫ ꯁꯟꯗꯤꯄꯣꯟꯒꯤ ꯕꯣꯟ꯫ ꯃꯃꯤꯡ ꯇꯥꯕꯗ ꯁꯨꯔꯥꯁꯨꯔ ꯀꯤꯕꯅ ꯅꯤꯛꯅꯔꯤꯕꯅꯤ꯫ ꯃꯍꯥꯛꯀꯤ ꯍꯣꯡꯐꯗ꯭ꯔꯕ ꯕꯖ꯭ꯔꯒ ꯃꯥꯟꯅꯔꯕ ꯃꯄꯥꯎꯅꯤ꯫ ꯃꯔꯣꯜ ꯑꯍꯨꯝꯅ ꯂꯩꯔꯤꯕ ꯁꯤꯗ꯭ꯙ ꯔꯤꯁꯤ ꯄꯨꯝꯅꯃꯛꯇꯒꯤ ꯃꯍꯥꯛꯅ ꯄꯨꯝꯍꯦꯟ ꯍꯦꯟꯕꯅꯤ꯫ ꯗꯌꯥꯃꯣꯏ꯫ ꯃꯇꯝ ꯀꯨꯏꯅꯗꯒꯤ ꯃꯐꯝ ꯑꯁꯤꯗ ꯃꯍꯥꯛꯀꯤ ꯑꯥꯁ꯭ꯔꯝ ꯑꯣꯏꯔꯛꯄꯅꯤ꯫ ꯑꯃꯨꯛ ꯍꯣꯡꯗꯣꯛꯄ ꯂꯩꯇ꯭ꯔꯕꯅꯤ, ꯗꯗꯥ ꯃꯍꯥꯔꯥꯖ꯫ ꯇꯥꯛꯄꯤꯌꯨ, ꯇꯥꯛꯄꯤꯌꯨ ꯅꯅꯥꯏ ꯑꯩꯉꯣꯟꯗ꯫ ꯅꯣꯡ ꯍꯦꯛ ꯉꯥꯟꯕꯗꯒꯤ ꯅꯨꯃꯤꯠ ꯆꯨꯞꯄ ꯀꯔꯤ ꯑꯃꯠꯇ ꯆꯥꯗꯅ ꯇꯄꯁ꯭ꯌꯥ ꯇꯧꯏ꯫ ꯁꯟꯙ꯭ꯌꯥ ꯌꯥꯆꯪꯕꯗ ꯍꯜꯂꯛꯂꯒ ꯅꯣꯡꯃꯗ ꯑꯃꯗꯒꯤ ꯍꯦꯟꯅ ꯄꯥꯟꯗꯕ ꯍꯩꯅꯧ ꯑꯁꯦ ꯍꯦꯛꯂꯒ ꯁ꯭ꯔꯤ ꯍꯔꯤꯒꯤ ꯆꯣꯔꯣꯟꯗ ꯀꯠꯆꯔꯒ ꯃꯍꯥꯛꯅ ꯆꯥꯔꯒ ꯂꯦꯜꯂꯤ꯫ ꯅꯣꯡꯃꯗ ꯑꯃꯗꯒꯤ ꯍꯦꯟꯅ ꯄꯥꯟꯗꯕ ꯍꯩꯅꯧ꯫ ꯑꯉꯛꯄ ꯇꯄꯁ꯭ꯌꯥꯒꯤ ꯄꯥꯡꯒꯜꯅ ꯅꯣꯡꯃꯗ ꯑꯃꯃꯝꯇ ꯄꯥꯟꯕ ꯍꯩꯅꯧ ꯑꯁꯦ ꯄꯥꯔꯊꯅ ꯍꯦꯛꯂꯒ ꯀ꯭ꯔꯤꯁꯅꯗ ꯆꯥꯔꯣ ꯍꯥꯏꯅ ꯄꯤꯔꯦ꯫ ꯍꯧꯅꯗꯕ ꯊꯕꯛ ꯃꯈꯣꯏ ꯑꯅꯤꯅ ꯄꯥꯡꯊꯣꯛꯂꯦ꯫ ꯄ꯭ꯔꯚꯨ꯫ ꯃꯁꯤꯒꯤ ꯃꯍꯩ ꯃꯌꯥꯝ ꯑꯁꯤ ꯃꯥꯡꯂꯅꯤ꯫ ꯇꯄꯁ꯭ꯌꯥ ꯂꯣꯏꯔꯒ ꯁꯟꯗꯤꯄꯣꯟ ꯃꯨꯅꯤ ꯂꯥꯛꯂꯅꯤ꯫ ꯍꯩꯅꯧ ꯎꯗꯕꯗ ꯃꯌꯥꯝ ꯑꯁꯤ ꯎꯠꯄꯨ ꯑꯣꯏꯅ ꯇꯨꯝꯂꯅꯤ꯫ ꯄ꯭ꯔꯚꯨ꯫ ꯀꯅꯥ ꯑꯃꯠꯇꯅꯁꯨ ꯊꯤꯡꯕ ꯉꯝꯂꯣꯏ꯫ ꯍꯥꯏꯌꯨ ꯄꯥꯔꯊ꯫ ꯄ꯭ꯔꯚꯨ꯫ ꯅꯪꯅ ꯉꯁꯤ ꯇꯧꯔꯤꯕ ꯊꯕꯛ ꯑꯁꯤ ꯀꯌꯥꯗ ꯂꯥꯟꯈ꯭ꯔꯕꯅꯣ? ꯍꯦ ꯖꯅꯥꯔꯗꯟ, ꯎꯄꯥꯏ ꯂꯩꯖꯗ꯭ꯔꯕ ꯑꯔꯖꯨꯟꯅ ꯏꯈꯨꯠ ꯑꯅꯤ ꯂꯣꯟꯅꯗꯨꯅ ꯍꯥꯏꯖꯔꯤ꯫ ꯍꯦ ꯒꯣꯕꯤꯟꯗ, ꯄꯥꯟꯗꯕꯒꯤ ꯂꯥꯏꯕꯛ ꯏꯕꯨꯡꯉꯣ ꯅꯍꯥꯛꯅ ꯁꯦꯝꯕꯤꯕꯅꯤ꯫ ꯍꯦ ꯀ꯭ꯔꯤꯁꯅ, ꯅꯍꯥꯛꯅ ꯉꯥꯛꯄꯤꯗꯅ ꯄꯥꯟꯗꯕ ꯃꯉꯥꯕꯨ ꯀꯅꯥꯅ ꯉꯥꯛꯄꯤꯒꯅꯤ? ꯅꯈꯨꯌꯥꯗ ꯆꯪꯖꯔꯤ, ꯀꯟꯕꯤꯌꯨ ꯅꯅꯥꯏꯕꯨ, ꯍꯦ ꯄ꯭ꯔꯚꯨ, ꯍꯦ ꯅꯅꯥꯏ ꯑꯩꯈꯣꯏꯅ ꯍꯪꯒꯠꯆꯔꯤꯕ ꯑꯁꯦꯡꯕꯅꯤ꯫ ꯅꯍꯥꯛꯅ ꯀꯟꯕꯤꯗ꯭ꯔꯕꯗꯤ ꯁꯟꯗꯤꯄꯣꯟ ꯃꯨꯅꯤꯒꯤ ꯑꯁꯥꯎꯕꯗꯒꯤ ꯄꯥꯟꯗꯕ ꯃꯉꯥꯕꯨ ꯀꯅꯥꯅ ꯀꯟꯕꯤꯔꯒꯅꯤ? ꯆꯣꯔꯣꯟꯗ ꯆꯪꯖꯔꯤꯕ ꯅꯅꯥꯏ ꯑꯩꯈꯣꯏꯕꯨ ꯀꯟꯕꯤꯌꯨ, ꯍꯦ ꯀ꯭ꯔꯤꯁꯅ꯫ ꯗꯗꯥ ꯃꯍꯥꯔꯥꯖ, ꯍꯩꯅꯧ ꯑꯁꯤ ꯂꯪꯈꯠꯄꯗ ꯃꯄꯥ ꯆꯥꯅꯔꯗꯨꯅ ꯄꯥꯟꯈ꯭ꯔꯕ ꯃꯌꯥꯝꯒꯤ ꯑꯋꯥꯕ ꯀꯣꯛꯀꯅꯤ꯫ ꯍꯦꯛꯇꯣꯛꯂꯨꯔꯕ ꯍꯩꯅꯧꯕꯨ ꯑꯃꯨꯛ ꯍꯟꯅ ꯄꯥꯜꯍꯟꯕ ꯃꯤꯑꯣꯏꯕꯅ ꯉꯝꯐꯗ꯭ꯔꯕ ꯊꯕꯛꯅꯤ꯫ ꯍꯦ ꯀ꯭ꯔꯤꯁꯅ, ꯅꯪꯒꯤ ꯊꯧꯖꯥꯜꯅ ꯄꯥꯜꯍꯟꯒꯗꯕ ꯃꯉꯥꯏꯔꯦ꯫ ꯍꯩꯅꯧ ꯑꯁꯤ ꯍꯥꯟꯅꯒꯨꯝꯅ ꯄꯥꯜꯍꯜꯂꯁꯤ꯫ ꯗꯗꯥ ꯃꯍꯥꯔꯥꯖꯅ ꯑꯍꯥꯟꯕ ꯑꯣꯏꯅ ꯃꯌꯥꯝ ꯃꯃꯥꯡꯗ ꯑꯁꯦꯡꯕ ꯑꯆꯨꯝꯕ ꯉꯥꯛꯇ ꯍꯥꯏꯗꯣꯛꯄ ꯍꯧꯕꯤꯔꯁꯤ꯫ ꯍꯦ ꯀ꯭ꯔꯤꯁꯅ, ꯅꯪꯒꯤ ꯆꯣꯔꯣꯟꯕꯨ ꯁꯥꯈꯤ ꯊꯝꯗꯨꯅ ꯑꯁꯦꯡꯕ ꯑꯆꯨꯝꯕ ꯄꯨꯛꯅꯤꯡꯗ ꯂꯩꯕ ꯄꯨꯝꯅꯃꯛ ꯍꯥꯏꯖꯔꯤ꯫ ꯋꯥꯁꯛꯀꯤ ꯃꯇꯝ ꯁꯨꯗꯨꯅ ꯄꯥꯟꯗꯣꯞꯀꯤ ꯐꯪꯐꯝ ꯊꯣꯛꯄ ꯔꯥꯖ꯭ꯌ ꯁꯝꯄꯗ ꯐꯪꯂꯕ ꯕ꯭ꯔꯍ꯭ꯃ ꯚꯣꯖꯟ ꯖꯩꯒꯒ ꯂꯣꯏꯅꯅ ꯂꯥꯏꯔ ꯅꯪꯒꯤ ꯁꯦꯕꯥ ꯇꯧꯖꯒꯦ꯫ ꯑꯁꯤ ꯅꯠꯇꯕ ꯅꯅꯥꯏꯒꯤ ꯑꯇꯣꯞꯄ ꯋꯥꯈꯜ ꯂꯩꯖꯗꯦ꯫ ꯂꯩꯕꯥꯛꯇꯒꯤ ꯍꯩꯅꯧ ꯂꯝ ꯑꯃꯔꯣꯝ ꯋꯥꯡꯈꯠꯂꯒ ꯑꯍꯥꯡꯕꯗ ꯂꯦꯞꯇꯨꯅ ꯂꯩꯔꯤꯕꯁꯤ꯫ ꯍꯦ ꯄ꯭ꯔꯚꯨ, ꯍꯦ ꯄ꯭ꯔꯚꯨ, ꯀ꯭ꯔꯤꯁꯅ, ꯀ꯭ꯔꯤꯁꯅ꯫ ꯍꯧꯖꯤꯛꯇꯤ ꯑꯃꯨꯛ ꯇꯥꯕꯤꯌꯨ꯫ ꯗꯥꯗꯥ ꯌꯥꯏꯃꯒꯤ ꯄꯥꯂꯤ ꯂꯥꯛꯂꯦ꯫ ꯃꯤꯅꯝꯕ ꯌꯥꯎꯗꯅ ꯍꯧꯖꯤꯛ ꯐꯥꯎꯕꯗ ꯀꯔꯤ ꯈꯟꯕꯤꯔꯤ? ꯄꯨꯛꯅꯤꯡꯗ ꯂꯩꯕ ꯑꯁꯦꯡꯕ ꯍꯥꯏꯕꯤꯌꯨ꯫ ꯃꯤꯅꯝꯕ ꯍꯦꯛ ꯌꯥꯎꯕꯗ ꯍꯩꯅꯧ ꯑꯁꯦ ꯍꯥꯟꯅꯒꯨꯝ ꯂꯩꯕꯥꯛꯇ ꯇꯥꯒꯗꯧꯔꯤꯕꯅꯤ꯫ ꯄ꯭ꯔꯚꯨ, ꯍꯦ ꯀ꯭ꯔꯤꯁꯅ, ꯍꯦ ꯒꯣꯕꯤꯟꯗ, ꯅꯅꯥꯏ ꯚꯤꯝꯒꯤ ꯑꯁꯦꯡꯕ ꯊꯃꯣꯏꯅꯨꯡꯒꯤ ꯋꯥꯁꯦ ꯇꯥꯕꯤꯌꯨ꯫ ꯑꯩ ꯒꯗꯥꯅ ꯊꯣꯝꯗꯠꯇꯨꯅ ꯀꯧꯔꯣꯞꯀꯤ ꯃꯆꯤꯟ ꯃꯅꯥꯎ 100 ꯍꯥꯠꯀꯅꯤ꯫ ꯐꯠꯇ꯭ꯔꯕ ꯗꯨꯁꯥꯁꯟꯒꯤ ꯃꯊꯕꯥꯛ ꯁꯦꯒꯥꯏꯔꯒ ꯃꯍꯥꯛꯀꯤ ꯏꯅ ꯄꯨꯛ ꯄꯦꯟꯅ ꯊꯛꯀꯅꯤ꯫ ꯑꯩ ꯈꯨꯠꯇ ꯄꯛꯄ ꯗꯨꯁꯥꯁꯟꯒꯤ ꯏꯅ ꯗ꯭ꯔꯧꯄꯗꯤꯒꯤ ꯃꯁꯝꯗ ꯊꯥꯎ ꯑꯣꯏꯅ ꯇꯩꯕꯤꯒꯅꯤ꯫ ꯅꯥꯄꯜꯅ ꯃꯌꯥꯏ ꯀꯥꯗꯨꯅ ꯄꯥꯄꯤ ꯗꯨꯔꯖꯣꯙꯅ ꯁꯚꯥ ꯃꯃꯥꯡꯗ ꯃꯐꯤ ꯇꯥꯈꯠꯇꯨꯅ ꯗ꯭ꯔꯧꯄꯗꯤꯗ ꯎꯠꯈꯤꯕ ꯃꯈꯨ ꯑꯗꯨ ꯑꯩꯒꯤ ꯒꯗꯥꯅ ꯊꯨꯗꯦꯛꯂꯒ ꯃꯔꯥꯏꯕꯛꯇ ꯈꯣꯡꯄꯥꯛꯅ ꯀꯥꯎꯗꯨꯅ ꯍꯥꯠꯀꯅꯤ꯫ ꯑꯍꯤꯡ ꯅꯨꯡꯊꯤꯜ ꯑꯅꯤꯃꯛꯇ ꯑꯁꯤ ꯅꯠꯇꯕ ꯑꯃꯠꯇ ꯈꯟꯖꯗꯦ꯫ ꯑꯁꯦꯡꯕ ꯑꯆꯨꯝꯕꯗ ꯍꯥꯏꯖꯔꯕꯅꯤꯅꯦ, ꯗꯌꯥꯃꯣꯏ꯫ ꯀ꯭ꯔꯤꯁꯅ, ꯀ꯭ꯔꯤꯁꯅ꯫ ꯃꯌꯥꯝ ꯄꯨꯝꯅꯃꯛ ꯌꯦꯡꯕꯤꯌꯨ꯫ ꯗꯥꯗꯥ ꯌꯥꯏꯃꯒꯤ ꯑꯁꯦꯡꯕ ꯑꯆꯨꯝꯕ ꯋꯥ ꯇꯥꯕꯗ ꯍꯩꯅꯧ ꯑꯁꯦ ꯍꯥꯟꯅꯒꯤ ꯃꯐꯝꯗꯒꯤ ꯐꯅ ꯌꯥꯝꯅ ꯋꯥꯡꯈꯠꯈ꯭ꯔꯦ꯫ ꯌꯦꯡꯕꯤꯌꯨ ꯃꯌꯥꯝ ꯄꯨꯝꯅꯃꯛ꯫ ꯐꯔꯦ, ꯍꯥꯟꯅꯒꯤ ꯃꯐꯝꯗꯒꯤ ꯐꯅ ꯌꯥꯝꯅ ꯋꯥꯡꯈꯠꯈ꯭ꯔꯦ꯫ ꯏꯇꯥꯎ ꯑꯔꯖꯨꯟꯒꯤ ꯊꯧꯗꯥꯡ ꯑꯃꯨꯛ ꯂꯥꯛꯂꯦ꯫ ꯄ꯭ꯔꯚꯨ꯫ ꯁꯦꯡꯅ ꯍꯥꯏꯕꯤꯌꯨ, ꯍꯦ ꯄ꯭ꯔꯥꯅ ꯁꯈꯥ, ꯗꯥꯗꯥ ꯌꯥꯏꯃ ꯚꯤꯝꯒꯨꯝꯅ ꯑꯔꯥꯟꯕ ꯑꯃꯠꯇ ꯌꯥꯎꯗꯅ ꯉꯥꯡꯕꯤꯌꯨ꯫ ꯅꯠꯇ꯭ꯔꯕꯗꯤ ꯍꯩꯅꯧ ꯑꯁꯦ ꯍꯥꯟꯅꯒꯨꯝ ꯂꯩꯕꯥꯛꯇ ꯇꯥꯔꯛꯇꯨꯅ ꯎꯠ ꯑꯣꯏꯅ ꯇꯨꯝꯒꯗꯧꯔꯤꯕꯅꯤ꯫ ꯄ꯭ꯔꯚꯨ, ꯄꯨꯝꯅꯃꯛ ꯅꯪꯒꯤ ꯊꯧꯖꯥꯜꯅꯤ, ꯄ꯭ꯔꯚꯨ꯫ ꯍꯥꯏꯔꯣ ꯏꯇꯥꯎ, ꯅꯕꯨꯡꯗ ꯂꯩꯕ ꯑꯁꯦꯡꯕꯗꯣ꯫ ꯍꯦ ꯄ꯭ꯔꯚꯨ, ꯍꯦ ꯖꯅꯥꯔꯗꯟ, ꯆꯣꯔꯣꯟ ꯑꯅꯤꯕꯨ ꯁꯥꯈꯤ ꯊꯝꯖꯔꯒ ꯃꯤꯅꯝꯕ ꯌꯥꯎꯗꯅ ꯑꯁꯦꯡꯕꯗ ꯍꯥꯏꯖꯔꯤ꯫ ꯋꯥꯁꯛꯀꯤ ꯊꯧꯔꯤꯅ ꯄꯨꯟꯗꯨꯅ ꯑꯩꯅ ꯕꯣꯟꯗ ꯂꯥꯛꯂꯝꯗꯥꯏ ꯃꯇꯝꯗꯒꯤ ꯉꯁꯤ ꯐꯥꯎꯕꯗ ꯅꯅꯥꯏꯅ ꯈꯟꯖꯕ ꯗꯗꯥ ꯌꯥꯏꯃꯅ ꯀꯨꯔꯨꯒꯤ ꯃꯆꯤꯟ ꯃꯅꯥꯎ ꯇꯨꯡꯅꯕ ꯍꯥꯠꯄꯅꯤ꯫ ꯑꯩ ꯇꯦꯅ ꯅꯣꯡ ꯆꯨꯕꯒꯨꯝ ꯆꯨꯍꯟꯗꯨꯅ ꯅꯨꯃꯤꯠ ꯃꯁꯛ ꯎꯍꯜꯂꯣꯏ꯫ ꯑꯩꯒꯤ ꯃꯛꯀꯕ ꯇꯦꯅ ꯀꯟꯅ ꯍꯥꯠꯇꯨꯅ ꯑꯩ ꯋꯥꯁꯛ ꯉꯥꯛꯀꯅꯤ꯫ ꯋꯥꯐꯝ ꯑꯁꯤꯗ ꯕꯣꯟꯒꯤ ꯑꯋꯥꯕ ꯀꯥꯎꯊꯣꯛꯇꯨꯅ ꯂꯥꯟꯖꯥꯎꯒꯤ ꯃꯇꯝ ꯉꯥꯏꯗꯨꯅ ꯂꯩꯖꯔꯛꯄꯅꯤ ꯄ꯭ꯔꯚꯨ꯫ ꯑꯁꯤ ꯅꯠꯇꯕ ꯑꯇꯩ ꯀꯔꯤ ꯈꯟꯖꯗꯦ, ꯑꯁꯦꯡꯕꯗ ꯍꯥꯏꯖꯔꯕꯅꯤ ꯍꯦ ꯅꯥꯔꯥꯌꯟ꯫ ꯎꯔꯕ꯭ꯔꯥ? ꯍꯩꯅꯧ ꯑꯁꯤ ꯍꯥꯟꯅ ꯂꯩꯔꯝꯕ ꯃꯐꯝꯗꯒꯤ ꯑꯃꯨꯛ ꯐꯅ ꯌꯥꯝꯅ ꯋꯥꯡꯈꯠꯈ꯭ꯔꯦ꯫ ꯋꯥꯡꯈꯠꯈ꯭ꯔꯦ, ꯋꯥꯡꯈꯠꯈ꯭ꯔꯦ, ꯄ꯭ꯔꯚꯨ꯫ ꯋꯥꯡꯈꯠꯈ꯭ꯔꯦ꯫ ꯅꯀꯨꯜ ꯁꯣꯗꯦꯕ꯫ ꯗꯥꯗꯥ꯫ ꯅꯈꯣꯏ ꯑꯅꯤꯁꯨ ꯅꯄꯨꯛꯅꯤꯡꯗ ꯂꯩꯕ ꯑꯁꯦꯡꯕꯗꯨ ꯁꯦꯡ ꯁꯦꯡꯅ ꯍꯥꯏꯌꯨ ꯃꯌꯥꯝ ꯃꯃꯥꯡꯗ꯫ ꯗꯥꯗꯥ, ꯇꯥꯎ, ꯅꯀꯨꯜ ꯁꯣꯗꯦꯕ, ꯅꯈꯣꯏ ꯑꯅꯤꯒꯤ ꯋꯥꯗꯤ ꯑꯩꯅ ꯍꯦꯟꯅ ꯈꯪꯂꯕꯅꯤ꯫ ꯑꯗꯨꯕꯨ ꯗꯥꯗꯥ ꯌꯥꯏꯃꯅ ꯇꯥꯛꯄꯤꯈꯤꯕ ꯃꯇꯨꯡ ꯏꯟꯅ ꯃꯌꯥꯝ ꯃꯃꯥꯡꯗ ꯑꯁꯦꯡꯕ ꯅꯕꯨꯛꯇ ꯂꯩꯕꯗꯣ ꯍꯥꯏꯔꯣ꯫ ꯍꯦ ꯀ꯭ꯔꯤꯁꯅ꯫ ꯍꯥꯏꯌꯨ ꯍꯧꯖꯤꯛꯃꯛ꯫ ꯍꯦ ꯀ꯭ꯔꯤꯁꯅ, ꯍꯦ ꯒꯣꯕꯤꯟꯗ, ꯅꯈꯣꯡ ꯊꯝꯕꯥꯜꯕꯨ ꯀꯣꯛꯊꯛꯇ ꯊꯥꯡꯒꯠꯆꯔꯒ ꯏꯌꯥꯝꯕꯁꯤꯡꯕꯨ ꯁꯥꯈꯤ ꯊꯝꯗꯨꯅ ꯄꯨꯛꯅꯤꯡꯗ ꯂꯩꯕ ꯑꯁꯦꯡꯕꯗꯨ ꯍꯥꯏꯖꯔꯤ ꯄ꯭ꯔꯚꯨ꯫ ꯔꯥꯖ꯭ꯌꯗ ꯑꯃꯨꯛ ꯍꯜꯂꯛꯇꯨꯅ ꯙꯔꯃꯔꯥꯖꯅ ꯅꯤꯡꯊꯧ ꯑꯣꯏꯔꯒ ꯀꯪꯍꯥꯏꯁꯨ ꯑꯃꯣꯔ ꯊꯧꯒꯜ ꯏꯆꯤꯜ ꯏꯅꯥꯎꯅ ꯐꯪꯖꯒꯅꯤ꯫ ꯏꯃꯥꯒꯤ ꯁꯦꯕꯥꯗ ꯏꯆꯤꯜ ꯏꯅꯥꯎꯒꯤ ꯄꯨꯟꯁꯤ ꯂꯦꯟꯖꯒꯅꯤ꯫ ꯑꯋꯥꯕ ꯊꯤꯖꯔꯣꯏ ꯄ꯭ꯔꯚꯨ꯫ ꯏꯌꯥꯝꯕꯁꯤꯡꯒꯤ ꯌꯥꯊꯪ ꯃꯇꯝ ꯄꯨꯝꯅꯃꯛꯇ ꯏꯆꯤꯜ ꯏꯅꯥꯎꯅ ꯀꯣꯛꯊꯛꯇ ꯍꯥꯞꯆꯒꯅꯤ ꯄ꯭ꯔꯚꯨ꯫ ꯎꯔꯕ꯭ꯔꯥ ꯏꯇꯥꯎ ꯑꯔꯖꯨꯟ? ꯁꯣꯍꯗꯦꯕ ꯅꯣꯀꯨꯜꯒꯤ ꯑꯁꯦꯡꯕ ꯑꯆꯨꯝꯕ ꯄꯨꯛꯅꯤꯡꯒꯤ ꯋꯥ ꯇꯥꯕꯗ ꯍꯩꯅꯧ ꯄꯥꯝꯕꯤ ꯑꯁꯦ ꯍꯥꯟꯅꯒꯨꯝ ꯄꯥꯟꯒꯗꯕ ꯈꯨꯗꯨꯞ ꯑꯃꯔꯣꯝꯗ ꯉꯥꯏꯔꯦ꯫ ꯌꯦꯡꯕꯤꯌꯨ ꯗꯗꯥ ꯃꯍꯥꯔꯥꯖ꯫ ꯎꯖꯔꯦ, ꯎꯖꯔꯦ ꯅꯅꯥꯏ, ꯎꯖꯔꯦ ꯄ꯭ꯔꯚꯨ꯫ ꯍꯧꯖꯤꯛꯇꯤ ꯀ꯭ꯔꯤꯁꯅ ꯖꯒꯁꯦꯅꯤ꯫ ꯄ꯭ꯔꯚꯨ꯫ ꯅꯪꯒꯤ ꯄꯥꯂꯤ ꯌꯧꯔꯛꯂꯦ꯫ ꯗꯗꯥ ꯃꯍꯥꯔꯥꯖꯅ ꯃꯅꯥꯎ ꯃꯔꯤꯅ ꯃꯄꯨꯛꯅꯤꯡꯗ ꯂꯩꯕ ꯑꯁꯦꯡꯕ ꯍꯥꯏꯕꯗꯒꯤ ꯍꯩꯅꯧ ꯑꯁꯤ ꯄꯥꯟꯒꯗꯕ ꯈꯖꯤꯛꯇ ꯃꯉꯥꯏꯔꯦ꯫ ꯍꯧꯖꯤꯛꯇꯤ ꯅꯪꯒꯤ ꯄꯨꯛꯅꯤꯡꯗ ꯂꯩꯕ ꯅꯪꯅ ꯈꯟꯈꯤꯕ ꯄꯨꯝꯅꯃꯛ ꯂꯧꯊꯨꯞ ꯂꯧꯀꯣꯏ ꯂꯩꯇꯅ ꯍꯥꯏꯗꯣꯛꯇꯨꯅ ꯍꯩꯅꯧ ꯑꯁꯤ ꯄꯥꯜꯍꯟꯗꯨꯅ ꯁꯟꯗꯤꯄꯟ ꯃꯨꯅꯤꯒꯤ ꯁꯥꯞꯇꯒꯤ ꯎꯠ ꯑꯣꯏꯒꯗꯧꯔꯤꯕ ꯅꯄꯨꯔꯣꯏꯕ ꯄꯥꯟꯗꯕ ꯃꯉꯥꯕꯨ ꯀꯜꯂꯨ ꯁꯇꯤ꯫ ꯄꯥꯟꯗꯕ ꯁꯈꯥ, ꯍꯦ ꯀ꯭ꯔꯤꯁꯅ, ꯄꯨꯛꯅꯤꯡꯗ ꯂꯩꯕ ꯑꯆꯨꯝꯕ ꯉꯥꯛꯇ ꯍꯥꯏꯖꯒꯅꯤ꯫ ꯏꯄꯨꯔꯣꯏꯕ ꯃꯉꯥꯕꯨ ꯁꯥꯈꯤ ꯊꯝꯂꯒ ꯖꯒꯠꯀꯤ ꯃꯕꯨꯡꯉꯣ ꯅꯍꯥꯛꯀꯤ ꯃꯥꯡꯗ ꯄꯨꯛꯅꯤꯡꯗ ꯂꯩꯕ ꯄꯨꯝꯅꯃꯛ ꯍꯥꯏꯖꯔꯤ꯫ ꯄꯟꯆꯥꯜ ꯅꯤꯡꯊꯧ ꯗ꯭ꯔꯨꯄꯗꯅ ꯖꯒ꯭ꯌꯗꯒꯤ ꯐꯪꯖꯕꯤ ꯖꯒ꯭ꯌꯁꯦꯅꯤ ꯗ꯭ꯔꯧꯄꯗꯤ, ꯅꯥꯎꯗꯒꯤ ꯁꯥꯠꯇꯕꯤꯅꯤ ꯅꯍꯥꯛꯇꯤ, ꯂꯛꯁꯃꯤ ꯁꯥꯌꯣꯜꯅꯤ꯫ ꯃꯨꯅꯤ ꯔꯤꯁꯤ ꯄꯨꯝꯅꯃꯛꯅ ꯅꯍꯥꯛꯄꯨ ꯊꯥꯒꯠꯅꯔꯤꯕꯤ꯫ ꯅꯪꯒꯤ ꯃꯤꯡꯆꯠꯅ ꯃꯥꯂꯦꯝ ꯑꯁꯤ ꯁꯥꯠꯄꯅꯤ꯫ ꯅꯍꯥꯛꯀꯤ ꯅꯒꯨꯟꯅ ꯚꯥꯔꯠ ꯁꯥꯒꯩ ꯉꯥꯟꯕꯅꯤ꯫ ꯁꯇꯤ ꯄꯨꯝꯅꯃꯛꯇꯒꯤ ꯑꯊꯣꯏꯕꯤ, ꯅꯍꯥꯛꯀꯤ ꯄꯨꯛꯅꯤꯡꯅ ꯈꯟꯈꯤꯕ ꯑꯁꯦꯡꯕ ꯑꯆꯨꯝꯕ ꯍꯥꯏꯗꯣꯛꯇꯨꯅ ꯄꯥꯟꯗꯕꯀꯤ ꯊꯋꯥꯏ ꯀꯟꯕꯤꯕꯒ ꯂꯣꯏꯅꯅ ꯃꯥꯂꯦꯝ ꯑꯁꯤ ꯁꯥꯟꯇꯤ ꯂꯩꯕ ꯑꯣꯏꯔꯁꯅꯨ꯫ ꯑꯁꯦꯡꯕ ꯍꯥꯏꯔꯣ ꯍꯦ ꯁꯈꯤ꯫ ꯄ꯭ꯔꯤꯊꯤꯕꯤ ꯖꯣꯏ ꯉꯝꯂꯕ ꯏꯄꯨꯔꯣꯏꯕ ꯃꯉꯥꯕꯨ ꯋꯥꯁꯛꯀꯤ ꯊꯧꯔꯤꯅ ꯄꯨꯟꯗꯨꯅ ꯊꯝꯂꯒ, ꯄꯥꯄꯤ ꯗꯨꯁꯥꯁꯣꯟꯅ ꯏꯁꯝ ꯄꯥꯏꯗꯨꯅ ꯆꯤꯡꯉꯛꯂꯒ ꯃꯈꯣꯡ ꯄꯥꯛꯅ ꯀꯥꯎꯈꯤꯕ, ꯑꯩꯒꯤ ꯁꯪꯈꯣꯡꯗꯒꯤ ꯇꯥꯔꯛꯄ ꯏꯇꯅ ꯁꯚꯥ ꯃꯌꯥꯏ ꯉꯥꯡꯈꯤꯕ, ꯃꯗꯨ ꯎꯔꯒ ꯀꯨꯔꯨꯁꯤꯡꯅ ꯈꯥꯛꯅ ꯈꯥꯛꯅ ꯅꯣꯛꯈꯤꯕ, ꯑꯩꯅ ꯀꯞꯄ ꯂꯥꯎꯕ ꯀꯨꯔꯨꯒꯤ ꯂꯩꯃꯩꯁꯤꯡꯅ ꯇꯥꯁꯤꯟꯅꯗꯅ ꯂꯩꯈꯤꯕ, ꯃꯗꯨꯒꯤ ꯂꯃꯟ ꯚꯤꯝ ꯑꯔꯖꯨꯟꯅ ꯀꯨꯔꯨ ꯄꯨꯝꯕ ꯇꯨꯝꯅ ꯍꯥꯠꯇꯨꯅ ꯀꯨꯔꯨꯒꯤ ꯂꯩꯃꯩꯁꯤꯡꯅ ꯑꯍꯤꯡ ꯅꯨꯡꯊꯤꯜ ꯇꯦꯡꯊꯥꯕꯒꯤ ꯈꯣꯟꯖꯦꯜ ꯇꯥꯔꯒ ꯑꯩꯅ ꯈꯥꯛꯅ ꯈꯥꯛꯅ ꯅꯣꯛꯀꯅꯤ꯫ ꯃꯃꯥꯡꯒꯤ ꯃꯇꯧꯒꯨꯝ ꯅꯨꯡꯇꯤ ꯅꯨꯃꯤꯠ ꯈꯨꯗꯤꯡ ꯖꯒ꯭ꯌ ꯎꯁꯣꯞ ꯀꯠꯇꯨꯅ ꯑꯩꯈꯣꯏꯒꯤꯗꯃꯛꯇ ꯋꯥꯕꯤꯈꯤꯕꯁꯤꯡꯒꯤ ꯁꯦꯕꯥ ꯇꯧꯗꯨꯅ ꯄꯨꯟꯁꯤ ꯑꯁꯤ ꯂꯦꯟꯒꯅꯤ꯫ ꯍꯦ ꯒꯣꯕꯤꯟꯗ, ꯀꯔꯤꯒꯤꯅꯣ ꯄ꯭ꯔꯚꯨ? ꯄꯥꯟꯒꯗꯕ ꯈꯖꯤꯛꯇ ꯉꯥꯏꯔꯕ ꯃꯇꯝ ꯑꯁꯤꯗ ꯍꯩꯅꯧ ꯑꯁꯤꯅ ꯇꯥꯔꯛꯂꯤꯕ ꯅꯅꯥꯏꯗꯤ ꯉꯛꯄꯗ ꯊꯦꯡꯂꯦ ꯄ꯭ꯔꯚꯨ꯫ ꯗꯗꯥ ꯃꯍꯥꯔꯥꯖ, ꯗ꯭ꯔꯨꯄꯗ ꯃꯃꯣꯝ ꯅꯤꯡꯊꯤꯔꯕꯤ ꯗ꯭ꯔꯧꯄꯗꯤ ꯃꯕꯨꯛꯅꯤꯡꯗ ꯍꯥꯏꯗꯣꯛꯅꯤꯡꯗꯕꯒꯤ ꯋꯥꯐꯝ ꯑꯃ ꯂꯩꯔꯦ꯫ ꯃꯔꯝ ꯑꯁꯤꯅ ꯍꯩꯅꯧ ꯑꯁꯤ ꯀꯦꯜꯂꯛꯄꯅꯤ꯫ ꯃꯄꯨꯛꯅꯤꯡꯗ ꯀꯔꯤ ꯋꯥꯕꯨ ꯂꯣꯠꯇꯨꯅ ꯊꯝꯂꯤꯕ? ꯗ꯭ꯔꯧꯄꯗꯤꯅ ꯄꯥꯟꯗꯕ ꯃꯉꯥꯗ ꯂꯣꯠꯇꯨꯅ ꯊꯝꯂꯤꯕ ꯋꯥꯐꯝ ꯑꯩꯈꯣꯏꯗ ꯃꯍꯥꯛ ꯃꯤꯅꯝꯂꯕ ꯀꯧ꯫ ꯁꯟꯗꯤꯄꯣꯟ ꯃꯨꯅꯤꯒꯤ ꯁꯥꯞꯅ ꯄꯥꯟꯗꯕ ꯃꯉꯥ ꯎꯠ ꯑꯣꯏꯗꯨꯅ ꯏꯃꯥꯒꯤ ꯁꯦꯕꯥ ꯐꯪꯗꯅ ꯃꯥꯡꯕ ꯇꯥꯔꯕ꯫ ꯍꯦ ꯀ꯭ꯔꯤꯁꯅ, ꯍꯦ ꯒꯣꯕꯤꯟꯗ, ꯅꯅꯥꯏ ꯄꯥꯟꯗꯕ ꯃꯉꯥꯅ ꯍꯟꯅ ꯅꯈꯣꯡ ꯊꯝꯕꯥꯜꯗ ꯆꯪꯖꯔꯤ꯫ ꯀꯔꯝꯅ ꯃꯨꯅꯤꯒꯤ ꯍꯩꯅꯧ ꯑꯁꯤ ꯄꯥꯟꯒꯗꯕ ꯂꯝꯕꯤ ꯑꯃꯠꯇꯒ ꯇꯥꯛꯄꯤꯈꯣ꯫ ꯈꯨꯔꯥꯇꯣꯟ ꯕꯤꯗꯨꯔ, ꯃꯆꯥ ꯃꯉꯥꯒꯤꯗꯃꯛꯇ ꯋꯥꯖꯔꯛꯂꯕ ꯏꯃꯥꯒꯤ ꯁꯦꯕꯥ ꯐꯪꯍꯟꯕꯤꯌꯨ, ꯍꯦ ꯀ꯭ꯔꯤꯁꯅ꯫ ꯋꯥꯕꯤꯒꯅꯨ ꯗꯗꯥ ꯃꯍꯥꯔꯥꯖ꯫ ꯀ꯭ꯔꯤꯁꯅ ꯗ꯭ꯔꯧꯄꯗꯤꯅ ꯃꯕꯨꯛꯅꯤꯡꯗ ꯂꯩꯕ ꯑꯆꯨꯝꯕ ꯍꯦꯛ ꯍꯥꯏꯕꯗ ꯍꯩꯅꯧ ꯄꯥꯟꯒꯅꯤ꯫ ꯑꯁꯤ ꯅꯠꯇꯕ ꯎꯄꯥꯏ ꯅꯅꯥꯎꯗꯤ ꯈꯪꯖꯗ꯭ꯔꯦ ꯗꯗꯥ ꯃꯍꯥꯔꯥꯖ꯫ ꯗ꯭ꯔꯨꯄꯗ ꯃꯃꯣꯝ ꯅꯤꯡꯊꯤꯖꯔꯕꯤ, ꯅꯄꯨꯛꯅꯤꯡꯗ ꯋꯥ ꯂꯣꯠꯇꯨꯅ ꯊꯝꯂꯤꯕ ꯀꯔꯤꯒꯤꯅꯣ? ꯑꯁꯦꯡꯕ ꯍꯥꯏꯗꯣꯛꯇꯨꯅ ꯅꯁꯥꯒꯤ ꯅꯒꯨꯟ ꯃꯥꯡꯍꯟꯒꯅꯨ꯫ ꯁꯥꯒꯩꯒꯤ, ꯂꯩꯕꯥꯛꯀꯤ ꯏꯖꯠ ꯁꯟꯃꯥꯟ ꯀꯜꯂꯨ꯫ ꯍꯥꯏꯔꯣ ꯁꯇꯤ, ꯄꯨꯛꯅꯤꯡꯗ ꯊꯨꯞꯇꯨꯅ ꯊꯝꯂꯤꯕ ꯑꯔꯣꯠꯄ ꯋꯥ ꯍꯥꯏꯗꯣꯛꯇꯨꯅ ꯍꯤꯡꯐꯝ ꯂꯩꯇ꯭ꯔꯕ ꯅꯄꯨꯔꯣꯏꯕ ꯄꯥꯟꯗꯕ ꯃꯉꯥꯕꯨ ꯀꯜꯂꯨ꯫ ꯑꯩꯅ ꯅꯉꯣꯟꯗ ꯍꯥꯏꯖꯔꯤ, ꯄꯨꯛꯅꯤꯡꯗ ꯂꯣꯠꯇꯨꯅ ꯊꯝꯂꯤꯕ ꯋꯥꯗꯣ ꯁꯦꯡꯅ ꯃꯌꯥꯝ ꯃꯃꯥꯡꯗ ꯍꯥꯏꯗꯣꯛꯇꯨꯅ ꯃꯨꯅꯤꯒꯤ ꯁꯥꯞꯇꯒꯤ ꯑꯩꯈꯣꯏꯕꯨ ꯀꯟꯗꯨꯅ ꯏꯃꯥꯒꯤ ꯁꯦꯕꯥ ꯐꯪꯍꯜꯂꯨ ꯁꯇꯤ꯫ ꯑꯩ ꯄꯟꯆꯥꯂꯤꯅꯤ! ꯀꯔꯤꯒꯤꯅꯣ ꯅꯍꯥꯛꯅ ꯌꯥꯃꯨꯡ ꯃꯍꯥꯔꯥꯖꯒꯤ ꯑꯔꯪ ꯊꯑꯣꯏꯗꯗꯅ ꯍꯧꯖꯤꯛ ꯐꯥꯎꯕ ꯑꯔꯣꯠꯄ ꯋꯥꯐꯝ ꯅꯞꯇ ꯊꯝꯗꯨꯅ ꯀꯔꯤ ꯑꯃꯠꯇ ꯈꯨꯝꯗꯅ ꯅꯔꯨ ꯂꯨꯞꯊꯗꯨꯅ ꯂꯩꯃꯥꯏ ꯌꯦꯡ ꯈꯥꯡꯂꯤꯕ? ꯑꯁꯦꯡꯕ ꯍꯥꯏꯔꯛꯎ! ꯌꯥꯎꯗꯕꯗꯤ ꯂꯝꯂꯦꯟꯅꯤ! ꯑꯩꯒꯤ ꯈꯨꯠꯇ ꯄꯥꯏꯔꯤꯕ ꯂꯤꯔꯨꯡꯅ ꯃꯛꯇ꯭ꯔꯕ ꯇꯦꯟ ꯆꯉꯥ ꯊꯣꯡ ꯂꯩ! ꯎꯔꯕ ꯌꯦꯡ! ꯆꯤꯜꯂꯦ ꯍꯧꯖꯤꯛ ꯍꯥꯏꯔꯛꯎ! ꯅꯠꯇꯕꯗꯤ ꯅꯉꯛ ꯑꯗꯨ ꯀꯛꯇꯨꯅ ꯍꯥꯠꯈ꯭ꯔꯦ! ꯁ꯭ꯔꯤ ꯀ꯭ꯔꯤꯁꯅꯕꯨ ꯁꯥꯈꯤ ꯊꯝꯗꯨꯅ ꯌꯥꯃ ꯙꯔꯃꯔꯥꯖ ꯃꯥꯡꯕ ꯁꯛꯇꯕꯅꯤ! ꯑꯁꯦꯡꯕ ꯍꯥꯏꯗꯣꯛꯇ꯭ꯔꯕꯗꯤ ꯅꯪ ꯀꯛꯂꯒ ꯑꯩ ꯀꯥꯎꯒꯅꯤ! ꯑꯁꯦꯡꯕ ꯍꯥꯏꯌꯨꯅꯦ, ꯄꯟꯆꯥꯂꯤꯅꯤ! ꯅꯠꯇ꯭ꯔꯕꯗꯤ ꯁꯟꯗꯤꯄꯣꯟꯒꯤ ꯁꯥꯝꯅ ꯎꯠ ꯑꯣꯏꯗ꯭ꯔꯤꯉꯩ ꯑꯩꯒꯤ ꯈꯨꯠꯇ ꯄꯥꯏꯔꯤꯕ ꯒꯗꯥ ꯑꯁꯤꯅ ꯅꯀꯣꯛ ꯑꯗꯨ ꯊꯣꯝꯗꯠꯇꯨꯅ ꯍꯥꯠꯀꯅꯤ! ꯀꯔꯝꯕ ꯑꯔꯣꯟꯕ ꯋꯥꯅꯣ ꯅꯄꯨꯛꯅꯤꯡꯗ ꯊꯝꯂꯤꯕ? ꯍꯥꯏꯌꯨ, ꯄꯟꯆꯥꯜ ꯅꯤꯉꯣꯜ ꯂꯝꯍꯦꯟꯕꯤ, ꯍꯥꯏꯗꯣꯛꯇ꯭ꯔꯤꯕ꯭ꯔꯥ? ꯍꯦ ꯗꯌꯥꯜ ꯗꯌꯥꯃꯣꯏ, ꯀꯔꯤꯅꯣ ꯑꯩꯅ ꯍꯥꯏꯖꯒꯗꯕ? ꯑꯩꯅ ꯅꯤꯡꯈꯤꯕꯗꯣ ꯍꯦꯛ ꯍꯥꯏꯗꯣꯛꯂꯨꯕꯗ ꯕꯦꯟ ꯀꯥꯔꯁꯟꯒꯤ ꯃꯈꯨꯠꯇ ꯊꯋꯥꯏ ꯇꯥꯔꯦ꯫ ꯐꯔꯦ, ꯑꯩꯍꯥꯛ ꯁꯤꯖꯈꯤꯁꯅꯨ꯫ ꯁꯟꯗꯤꯄꯣꯟ ꯃꯨꯅꯤꯒꯤ ꯁꯥꯞꯇ ꯎꯠ ꯑꯣꯏꯔꯒꯗꯕ ꯏꯄꯨꯔꯣꯏꯕ ꯃꯉꯥꯒꯤ ꯊꯋꯥꯏꯗꯗꯤ ꯀꯜꯂꯝꯂꯤ꯫ ꯑꯩꯍꯥꯛ ꯁꯤꯈ꯭ꯔꯕꯁꯨ ꯖꯒꯠꯅ ꯅꯣꯛꯅꯍꯧꯔꯁꯅꯨ꯫ ꯏꯄꯨꯔꯣꯏꯕ ꯄꯥꯟꯗꯣꯞ ꯃꯉꯥꯕꯨꯗꯤ ꯀꯜꯂꯝꯂꯤ꯫ ꯑꯩꯒꯤ ꯄꯨꯛꯅꯤꯡꯅ ꯅꯤꯡꯈꯤꯕꯁꯦ ꯍꯦꯛ ꯍꯥꯏꯗꯣꯛꯄꯗ ꯕ꯭ꯔꯤꯀꯣꯗꯣꯔꯒꯤ ꯃꯈꯨꯠꯇꯔ ꯅꯠꯇ꯭ꯔꯒ ꯄꯥꯔꯊ ꯑꯥꯔꯖꯨꯟꯒꯤ ꯃꯈꯨꯠꯇꯔ ꯊꯋꯥꯏ ꯃꯥꯡꯕꯗꯤ ꯁꯣꯏꯗ꯭ꯔꯦ꯫ ꯃꯥꯡꯈ꯭ꯔꯁꯅꯨ꯫ ꯑꯩꯒꯤ ꯊꯋꯥꯏ ꯃꯨꯅꯤꯒꯤ ꯁꯥꯞꯇꯒꯤ ꯎꯠ ꯑꯣꯏꯔꯒꯗꯕ ꯄꯥꯟꯗꯣꯞꯄꯨ ꯀꯜꯂꯝꯂꯒ ꯄꯨꯟꯁꯤ ꯑꯁꯦ ꯂꯣꯝꯈ꯭ꯔꯒꯦ꯫ ꯍꯥꯏꯌꯨꯅꯦꯍꯦ, ꯄꯟꯆꯥꯂꯤꯅꯤ꯫ ꯅꯄꯨꯛꯅꯤꯡꯗ ꯅꯤꯡꯈꯤꯕ, ꯑꯁꯦꯡꯕ ꯈꯟꯈꯤꯕ ꯑꯆꯨꯝꯕꯁꯤꯡ ꯑꯗꯨ ꯍꯥꯏꯗꯣꯛꯇ꯭ꯔꯕꯗꯤ ꯅꯊꯋꯥꯏ ꯃꯥꯡꯂꯒꯅꯤ꯫ ꯑꯩꯒꯤ ꯈꯨꯠꯇ ꯁꯣꯏꯗ꯭ꯔꯕꯅꯤ꯫ ꯍꯥꯏꯗ꯭ꯔꯤꯕ? ꯍꯦ ꯀ꯭ꯔꯤꯁꯅ, ꯍꯦ ꯒꯣꯕꯤꯟꯗ, ꯍꯦ ꯗꯦꯕ ꯒꯗꯥꯙꯔ, ꯅꯅꯥꯏꯅ ꯅꯤꯡꯈꯤꯕ ꯈꯟꯈꯤꯕ ꯄꯨꯝꯅꯃꯛ, ꯍꯦ ꯀ꯭ꯔꯤꯁꯅ, ꯅꯪꯗꯤ ꯂꯣꯏꯅ ꯈꯪꯕꯤꯔꯤꯕꯅꯤ꯫ ꯍꯥꯏꯔꯣ, ꯍꯦ ꯁꯈꯤ, ꯀꯔꯤꯒꯤ ꯆꯤꯡꯅꯔꯤ? ꯅꯪꯅ ꯅꯤꯡꯈꯤꯕ ꯈꯟꯈꯤꯕ ꯄꯨꯝꯅꯃꯛ ꯅꯄꯨꯔꯣꯏꯕ ꯄꯥꯟꯗꯣꯞꯀꯤ ꯌꯥꯏꯐꯅꯕ ꯍꯥꯏꯗꯣꯛꯂꯣꯗꯅ, ꯍꯦ ꯀ꯭ꯔꯤꯁꯅ꯫ ꯔꯥꯖꯁꯨꯌ ꯖꯒ꯭ꯌꯗ ꯃꯔꯣꯜ ꯑꯍꯨꯝꯒꯤ ꯅꯤꯡꯊꯧ ꯄꯨꯝꯅꯃꯛ ꯇꯤꯟꯕꯅꯤ꯫ ꯃꯗꯨꯗ ꯑꯪꯒꯔꯥꯖ ꯀꯔꯅꯗ ꯄ꯭ꯔꯤꯊꯤꯔꯥꯖ ꯆꯀ꯭ꯔꯕꯔꯇꯤ ꯌꯨꯙꯤꯁꯊꯤꯔꯅ ꯂꯥꯟꯒꯤ ꯊꯕꯛ ꯄꯨꯝꯕ ꯁꯤꯟꯅꯕ ꯃꯇꯝꯗ ꯃꯍꯥꯕꯤꯔ ꯀꯔꯅ ꯅꯅꯥꯏ ꯗ꯭ꯔꯧꯄꯗꯤꯅ ꯎꯖꯈꯤ꯫ ꯃꯇꯝ ꯑꯗꯨꯗ ꯅꯅꯥꯏꯒꯤ ꯄꯨꯛꯅꯤꯡꯗ ꯈꯟꯖꯈꯤ, ꯃꯍꯥꯛ ꯑꯁꯤꯇꯒ ꯃꯍꯥꯁꯇꯤ ꯀꯨꯟꯇꯤꯒꯤ ꯃꯄꯥꯔꯤ ꯑꯣꯏꯔꯝꯂꯕꯗꯤ ꯄꯨꯟꯅ ꯇꯔꯨꯛꯃꯛꯀꯤ ꯁꯦꯕꯥ ꯄꯥꯝꯖꯔꯨꯔꯦ ꯅꯅꯥꯏ ꯇꯣꯜꯂꯕꯤ ꯗ꯭ꯔꯧꯄꯗꯤꯅ꯫ ꯍꯦ ꯀ꯭ꯔꯤꯁꯅ! ꯄꯟꯆꯥꯂꯤꯅ ꯃꯄꯨꯛꯅꯤꯡꯗ ꯂꯩꯕ ꯋꯥ ꯑꯁꯦꯡꯕ ꯍꯥꯏꯗꯣꯛꯄꯗ ꯂꯩꯕꯥꯛꯇ ꯇꯥꯔꯝꯂꯕ ꯍꯩꯅꯧ ꯍꯥꯟꯅꯒꯤ ꯃꯇꯧꯅ ꯄꯥꯟꯈ꯭ꯔꯦ꯫ ꯀꯌꯥꯗ ꯉꯛꯈ꯭ꯔꯕ! ꯅꯅꯥꯏꯕꯨ ꯀꯟꯕꯤꯌꯨ, ꯄ꯭ꯔꯚꯨ꯫ ꯀꯔꯤꯒꯤ ꯍꯩꯅꯧ ꯄꯥꯟꯕ? ꯑꯩꯒꯤ ꯒꯗꯥꯅ ꯍꯩꯅꯧ ꯑꯁꯦ ꯊꯣꯝꯗꯠꯈꯔꯦ꯫ ꯑꯩꯗꯤ ꯎꯠ ꯑꯣꯏꯅ ꯇꯨꯝꯖꯈ꯭ꯔꯒꯦ, ꯃꯥꯡꯖꯈ꯭ꯔꯒꯦ꯫ ꯁꯟꯗꯤꯄꯣꯟ ꯃꯨꯅꯤꯒꯤ ꯁꯥꯞꯅ ꯃꯔꯝ ꯁꯛ ꯆꯨꯝꯗꯕꯤ ꯃꯕꯨꯛꯆꯦꯜ ꯂꯣꯡꯕꯤ ꯅꯨꯄꯤ ꯑꯁꯤꯒꯤ ꯃꯄꯨꯔꯣꯏꯕ ꯑꯣꯏꯅ ꯍꯤꯡꯒꯗꯕꯒꯤ ꯁꯔꯨꯛ ꯎꯠ ꯑꯣꯏꯅ ꯇꯨꯝꯖꯈ꯭ꯔꯒꯦ꯫ ꯑꯩꯅ ꯎꯠ ꯑꯣꯏꯅ ꯇꯨꯝꯂꯒꯦ, ꯅꯪ ꯀꯔꯤ ꯍꯥꯟꯅ ꯅꯪꯒꯤ ꯀꯔꯤ ꯅꯒꯨꯟꯅ ꯑꯩꯈꯣꯏ ꯄꯨꯝꯕ ꯁꯨꯝꯗꯨꯅ ꯊꯝꯕ ꯑꯊꯣꯏꯕꯤ ꯁꯇꯤ ꯗ꯭ꯔꯧꯄꯗꯤ, ꯉꯁꯤꯗꯤ ꯅꯪꯒꯤ ꯅꯨꯃꯤꯠ ꯁꯨꯔꯕꯅꯤ, ꯈꯪꯉꯨ꯫ ꯀ꯭ꯔꯤꯁꯅ, ꯀ꯭ꯔꯤꯁꯅ, ꯃꯄꯨꯔꯣꯏꯕ ꯑꯃꯠꯇꯁꯨ ꯅꯠꯇꯅ ꯃꯉꯥ ꯂꯩꯅ ꯂꯩꯅ ꯁꯨꯗ꯭ꯔ ꯃꯆꯥ ꯀꯔꯅꯕꯨ ꯃꯄꯨꯡꯗ ꯂꯥꯛꯇꯨꯅ ꯊꯝꯕ ꯁꯥꯏ꯫ ꯍꯣꯏ, ꯄꯥꯄꯤꯅꯤ, ꯅꯪꯕꯨ ꯍꯥꯠꯇꯅ ꯀꯅꯥ ꯍꯥꯠꯀꯅꯤ? ꯅꯪꯒꯤ ꯅꯊ꯭ꯋꯥꯏ ꯂꯧꯔꯒ ꯚꯤꯝꯒꯤ ꯊꯃꯣꯏ ꯑꯁꯤ ꯄꯦꯜꯂꯒ ꯆꯟꯗꯥꯔꯅꯤ꯫ ꯖꯥꯏ ꯀ꯭ꯔꯤꯁꯅ! ꯗꯗꯦꯕ! ꯑꯃꯨꯛꯇ ꯉꯥꯏꯕꯤꯌꯨ, ꯗꯗꯦꯕ! ꯄꯥꯟꯗꯕ ꯁꯈꯥ, ꯍꯦ ꯀ꯭ꯔꯤꯁꯅ! ꯅꯅꯥꯏ ꯇꯣꯜꯂꯕꯤ ꯗ꯭ꯔꯧꯄꯗꯤꯕꯨ ꯕ꯭ꯔꯤꯀꯣꯗꯣꯔꯒꯤ ꯑꯁꯥꯎꯕꯗꯒꯤ ꯑꯃꯨꯛꯇ ꯀꯟꯕꯤꯌꯨ꯫ ꯀꯔꯤ ꯀꯟꯕꯤꯕ? ꯉꯁꯤꯗꯤ ꯀꯟꯕꯤꯅꯕ ꯀꯅꯥ ꯂꯩꯔꯔꯣꯏ꯫ ꯅꯅꯥꯏꯕꯨ ꯊꯛꯄꯤꯒꯅꯨꯅꯦ, ꯃꯥꯙꯕ! ꯗꯗꯦꯕ, ꯑꯃꯨꯛꯇ ꯇꯞꯊꯕꯤꯌꯨ꯫ ꯏꯀꯥꯏꯗꯕꯤ, ꯏꯀꯥꯏꯗꯕꯤ, ꯄꯨꯛꯅꯤꯡ ꯂꯣꯡꯕꯤ, ꯁꯇꯤ ꯗ꯭ꯔꯧꯄꯗꯤꯕꯨ ꯍꯥꯠꯂꯕꯗꯗ ꯑꯩꯒꯤ ꯃꯩꯆꯥꯛ ꯑꯁꯤ ꯀꯣꯛꯀꯅꯤ꯫ ꯍꯔꯦ ꯀ꯭ꯔꯤꯁꯅ, ꯑꯩꯒꯤ ꯃꯥꯡꯗ ꯑꯃꯨꯛꯇꯗꯤ ꯊꯛꯄꯤꯒꯅꯨ, ꯍꯟꯗꯣꯛꯄꯤꯌꯨꯅꯦ꯫ ꯉꯁꯤ ꯁꯥꯎꯗꯅ ꯄꯟꯆꯥꯂꯤꯒꯤ ꯃꯤꯆꯪ ꯐꯥꯎꯕ ꯑꯃꯠꯇ ꯈꯥꯛꯇꯅ ꯇꯝꯅ ꯍꯥꯠꯂꯅꯤꯀꯣ꯫ ꯅꯠꯇꯦꯅꯦ, ꯗꯗꯦꯃ, ꯈꯟꯅꯕ ꯈꯥꯝꯃꯁꯨ ꯍꯥꯠꯀꯗꯧꯔꯕ꯫ ꯍꯔꯦ ꯀ꯭ꯔꯤꯁꯅ, ꯅꯅꯥꯏ ꯏꯕꯨꯡꯉꯣꯕꯨ ꯍꯥꯠꯀꯦꯗꯤ ꯍꯥꯏꯖꯈꯤꯗꯦꯅ ꯑꯩꯕꯨ ꯍꯥꯏꯈ꯭ꯔꯕ꯭ꯔꯅꯦ? ꯑꯁꯤꯗꯒꯤ ꯑꯃꯁꯦ, ꯃꯃꯤꯡ ꯄꯟꯅꯤꯡꯗꯕꯤꯁꯦ, ꯃꯁꯦ, ꯍꯦ, ꯑꯔꯖꯨꯟ, ꯅꯪꯒꯤ ꯀꯄꯤꯔꯥꯖ ꯔꯣꯞ ꯅꯤꯡꯁꯤꯡꯉꯨ꯫ ꯆꯟꯗꯥꯂꯤꯅꯤ ꯑꯁꯤ ꯍꯥꯠꯇꯣꯛꯂꯒ ꯄꯟꯆꯥꯂꯤ ꯁꯅꯥꯊꯣꯡꯗ ꯌꯥꯝꯅ ꯊꯝꯃꯨ ꯆꯠꯂꯨ꯫ ꯈꯨꯠ ꯄꯦꯟꯅꯅꯕ ꯑꯃꯨꯛꯇ ꯐꯨꯈꯤꯒꯦꯅꯦ꯫ ꯑꯩ ꯄꯥꯄꯤ ꯆꯟꯗꯥꯂꯤꯅꯤ꯫ ꯈꯪꯉꯕ꯭ꯔꯥ ꯅꯪ? ꯈꯪꯉꯕ꯭ꯔꯥ ꯅꯪ? ꯌꯥ! ꯄ꯭ꯔꯚꯨ, ꯑꯩꯕꯨ ꯀꯟꯕꯤꯌꯨ ꯍꯦ ꯖꯒꯠꯀꯤ ꯃꯄꯨ ꯍꯦ ꯀ꯭ꯔꯤꯁꯅ, ꯅꯪ ꯑꯩꯕꯨ ꯀꯟꯕꯤꯌꯨ꯫ ꯑꯃꯨꯛꯇ ꯉꯥꯏꯕꯤꯈꯣ, ꯁꯤꯕ ꯇꯥꯔꯦ ꯗꯥꯗꯥ ꯏꯃꯥ꯫ ꯑꯩꯒꯤ ꯋꯥꯁꯦ ꯗꯥꯗꯥ ꯏꯃꯥ, ꯑꯃꯨꯛꯇ ꯇꯥꯕꯤꯈꯣ꯫ ꯂꯝꯆꯠ ꯅꯥꯏꯗꯕ ꯑꯁꯤꯅ ꯃꯌꯥꯝ ꯃꯃꯥꯡꯗ ꯍꯧꯖꯤꯛꯇ ꯍꯥꯏꯈꯤꯕ ꯑꯗꯨꯕꯨ ꯑꯁꯦꯡꯕ ꯑꯆꯨꯝꯕꯅꯤ ꯍꯥꯏꯕꯗꯥꯏꯅꯦ? ꯇꯥꯕꯤꯍꯧꯕ ꯅꯠꯇ꯭ꯔꯅꯦ ꯏꯕꯨꯡꯉꯣꯁꯨ? ꯃꯌꯥꯝ ꯄꯨꯝꯅꯃꯛ ꯑꯃꯨꯛꯇ ꯇꯥꯕꯤꯌꯨ꯫ ꯀ꯭ꯔꯤꯁꯅꯒꯤ ꯑꯁꯦꯡꯕ ꯄꯨꯛꯅꯤꯡꯒꯤ ꯋꯥ ꯍꯥꯏꯗꯣꯛꯄꯗ ꯁꯟꯗꯤꯄꯣꯟꯒꯤ ꯅꯣꯡꯃꯗ ꯑꯃꯃꯝꯇ ꯄꯥꯟꯕ ꯍꯩꯅꯧ ꯑꯃꯨꯛ ꯍꯟꯅ ꯄꯥꯟꯈꯤꯕ ꯃꯌꯥꯝ ꯎꯕꯤꯍꯧꯕ ꯅꯠꯇ꯭ꯔꯥ? ꯍꯥꯏꯕꯤꯌꯨ ꯗꯥꯗꯥ ꯏꯃꯥꯁꯨ꯫ ꯎꯖꯩ ꯏꯕꯨꯡꯉꯣ, ꯎꯖꯩ꯫ ꯏꯃꯥꯡꯃꯛꯇꯗ ꯁꯨꯗ꯭ꯔ ꯃꯆꯥ ꯀꯟꯅꯕꯨ ꯀꯨꯟꯇꯤꯒꯤ ꯃꯆꯥ ꯑꯣꯏꯔꯝꯂꯕꯗꯤ ꯇꯔꯨꯛꯀꯤ ꯁꯦꯕꯥ ꯄꯨꯟꯅ ꯄꯥꯝꯖꯔꯨꯔꯦ꯫ ꯀ꯭ꯔꯤꯁꯅ, ꯀ꯭ꯔꯤꯁꯅ, ꯁꯤꯈꯤꯕꯅ ꯍꯦꯟꯅ ꯐꯔꯦꯅꯦ ꯄ꯭ꯔꯚꯨ꯫ ꯅꯨꯄꯤ ꯍꯥꯠꯄꯒꯤ ꯄꯥꯞꯅ ꯃꯄꯣꯛ ꯃꯄꯣꯛ ꯀꯣꯇꯤ ꯀꯣꯇꯤ ꯅꯣꯔꯣꯛꯇ ꯂꯩꯔꯕꯁꯨ ꯃꯁꯤꯗ ꯍꯥꯠꯂꯒ ꯂꯣꯏꯔꯦ, ꯍꯥꯠꯂꯒ ꯆꯟꯗꯥꯜ, ꯆꯟꯗꯥꯜ꯫ ꯗꯥꯗꯥ ꯏꯃꯥ꯫ ꯄ꯭ꯔꯚꯨ꯫ ꯗ꯭ꯔꯧꯄꯗꯤꯕꯨ ꯀꯔꯤꯒꯤ ꯅꯤꯟꯗ ꯊꯥꯗꯣꯛꯄꯤꯌꯨ꯫ ꯖꯒꯠꯁꯦꯅꯤ ꯀ꯭ꯔꯤꯁꯅꯗꯒꯤ ꯍꯦꯟꯕ ꯁꯇꯤ ꯃꯔꯣꯜ ꯑꯍꯨꯝ ꯑꯁꯤꯗ ꯂꯩꯇꯦ꯫ ꯅꯅꯥꯎꯅ ꯍꯥꯏꯖꯔꯤꯕꯁꯦ ꯊꯥꯖꯕꯤꯌꯨ꯫ ꯍꯔꯦ ꯀ꯭ꯔꯤꯁꯅ, ꯍꯔꯦ ꯀ꯭ꯔꯤꯁꯅ, ꯁꯇꯤꯒ ꯑꯃꯠꯇ ꯄꯥꯝꯖꯗ꯭ꯔꯦꯗ꯫ ꯂꯣꯏꯔꯦꯗꯅ, ꯑꯩ ꯂꯣꯏꯔꯦ ꯍꯥꯏꯕ꯫ ꯉꯝꯃꯤ ꯍꯥꯏꯗꯨꯅ ꯄꯪꯇꯥꯛꯇ ꯇꯥꯛꯄꯤꯔꯅꯨ ꯄ꯭ꯔꯚꯨ꯫ ꯉꯁꯤꯗꯤ ꯅꯅꯥꯏ ꯚꯤꯝꯒꯤ ꯊꯃꯣꯏ ꯑꯁꯦ ꯄꯨꯕ ꯉꯝꯃꯛꯇ꯭ꯔꯦ꯫ ꯑꯁꯨꯛ ꯊꯋꯥꯏ ꯆꯥꯛꯄ ꯑꯃꯨꯛꯇꯁꯨ ꯚꯤꯝꯒꯤ ꯄꯨꯟꯁꯤꯗ ꯊꯦꯡꯅꯔꯛꯇ꯭ꯔꯤ ꯄ꯭ꯔꯚꯨ꯫ ꯀꯔꯤꯒꯤ ꯀ꯭ꯔꯤꯁꯅꯅ ꯃꯍꯥꯔꯊꯤ ꯀꯔꯅ ꯎꯕꯗ ꯀꯔꯤꯒꯤ ꯑꯗꯨꯝꯅ ꯈꯜꯂꯨꯕ? ꯋꯥꯔꯤ ꯄꯨꯝꯅꯃꯛ ꯅꯅꯥꯎ ꯀ꯭ꯔꯤꯁꯅ ꯑꯩꯍꯥꯛ ꯂꯣꯏꯅ ꯈꯪꯖꯕꯅꯤ꯫ ꯑꯀꯨꯞꯄ ꯃꯅꯨꯡꯒꯤ ꯋꯥꯐꯝ ꯈꯪꯗꯕꯅ ꯗꯥꯗꯥ ꯌꯥꯏꯃꯅ ꯗ꯭ꯔꯧꯄꯗꯤꯗ ꯑꯔꯦꯝꯕꯗ ꯁꯥꯎꯕꯤꯔꯦ꯫ ꯍꯥꯠꯀꯦ ꯍꯥꯏꯅ ꯇꯥꯟꯅꯗꯨꯅ ꯐꯨꯕꯤꯔꯦ꯫ ꯍꯧꯅꯗꯕ ꯉꯥꯛꯇ ꯗꯥꯗꯥ ꯌꯥꯏꯃꯅ ꯄꯥꯡꯊꯣꯛꯄꯤꯔꯦ꯫ ꯀ꯭ꯔꯤꯁꯅ, ꯉꯝꯈ꯭ꯔꯦꯗꯀꯣ, ꯍꯦ ꯀ꯭ꯔꯤꯁꯅ꯫ ꯏꯃꯥꯡꯃꯛꯇꯗ ꯃꯍꯥꯕꯤꯔ ꯀꯔꯅ ꯃꯤꯇꯥꯔꯨꯔꯦ ꯍꯥꯏꯈꯤꯕ ꯏꯅꯥꯃꯛꯅ ꯇꯥꯍꯧꯔꯕ ꯑꯩꯕꯨꯅ ꯑꯔꯥꯟꯕ ꯇꯥꯍꯟꯒꯗꯧꯔꯕ? ꯍꯔꯦ ꯀ꯭ꯔꯤꯁꯅ, ꯍꯔꯦ ꯀ꯭ꯔꯤꯁꯅ꯫ ꯗꯥꯗꯥ ꯌꯥꯏꯃ, ꯅꯨꯄꯤꯁꯤꯡꯒꯤ ꯃꯔꯛꯇ ꯖꯒꯠꯁꯦꯅꯤꯒꯨꯝꯕꯤ ꯁꯇꯤ ꯑꯃ ꯂꯩꯔꯔꯣꯏ꯫ ꯃꯁꯤꯒꯤ ꯃꯔꯝ ꯌꯥꯝꯅ ꯊꯨꯞꯅ ꯂꯩꯈ꯭ꯔꯦ꯫ ꯋꯥꯐꯝ ꯑꯁꯦ ꯍꯧꯖꯤꯛꯃꯛ ꯍꯥꯏꯗꯣꯛꯄꯗ ꯑꯀꯥꯏꯕ ꯀꯌꯥ ꯂꯥꯛꯀꯅꯤ꯫ ꯍꯌꯦꯡ ꯋꯥꯁꯛꯀꯤ ꯃꯇꯝ ꯂꯣꯏꯗꯨꯅ ꯗꯗꯥ ꯃꯍꯥꯔꯥꯖ ꯁꯤꯡꯍꯥꯁꯣꯟꯗ ꯐꯝꯂꯕ ꯃꯇꯝ ꯑꯗꯨꯗ ꯋꯥꯔꯝ ꯄꯨꯝꯕ ꯂꯣꯏꯅ ꯍꯥꯏꯖꯒꯅꯤ ꯑꯩ꯫ ꯍꯦ ꯖꯗꯨꯃꯅꯤ, ꯍꯦ ꯄ꯭ꯔꯥꯟ ꯀ꯭ꯔꯤꯁꯅ, ꯑꯇꯩ ꯍꯥꯏꯒꯦ ꯃꯈꯩ ꯍꯥꯏꯕꯤꯌꯨ, ꯅꯅꯥꯏ ꯇꯥꯅꯤꯡꯗ꯭ꯔꯕꯁꯨ ꯑꯗꯨꯝ ꯃꯇꯥꯖꯔꯒꯦ꯫ ꯗ꯭ꯔꯧꯄꯗꯤꯕꯨ ꯁꯇꯤ ꯑꯊꯣꯏꯕꯤꯅꯤ ꯍꯥꯏꯕꯗꯨꯃꯇꯗꯤ ꯇꯥꯛꯄꯤꯔꯒꯅꯨ꯫ ꯍꯥꯏ, ꯂꯝꯆꯠ ꯅꯥꯏꯗꯕꯤ, ꯀꯔꯤꯒꯤ ꯂꯩꯁꯤꯟꯗꯨꯅ ꯂꯩꯔꯤ? ꯉꯁꯤꯗꯒꯤ ꯅꯍꯥꯛ ꯑꯩꯈꯣꯏꯒꯤ ꯅꯥꯛꯇ ꯂꯩꯕ ꯌꯥꯗ꯭ꯔꯕꯅꯤ꯫ ꯅꯈꯣꯡꯅ ꯊꯣꯡꯅ ꯆꯠꯀꯦ ꯍꯥꯏꯕ꯭ꯔꯥ, ꯅꯠꯇ꯭ꯔꯒ ꯅꯥꯏꯕ ꯐꯥꯎꯕ ꯊꯤꯜꯂꯨ ꯍꯥꯏꯕ꯭ꯔꯥ? ꯑꯄꯥꯝꯕ꯭ꯔꯥ ꯍꯥꯏꯌꯨ, ꯆꯟꯗꯥꯜꯂꯤꯅꯦ꯫ ꯗꯥꯗꯥ, ꯅꯅꯥꯎꯅ ꯍꯥꯏꯖꯕ ꯈꯟꯊꯕꯤꯗ꯭ꯔꯦ꯫ ꯐꯔꯦ, ꯈꯟꯊꯕꯤꯗ꯭ꯔꯕꯁꯨ ꯌꯥꯔꯦ꯫ ꯑꯗꯨꯕꯨ ꯑꯩꯒꯤ ꯃꯥꯡꯗ ꯃꯍꯥꯁꯇꯤ ꯀ꯭ꯔꯤꯁꯅꯗ ꯍꯥꯏꯍꯩꯗꯕ ꯋꯥ ꯍꯥꯏꯕ ꯌꯥꯔꯣꯏ꯫ ꯑꯗꯨꯝꯅ ꯀꯟꯈꯠ ꯀꯟꯈꯠꯇꯨꯅ ꯊꯝꯕꯤꯔꯕꯗꯤ ꯃꯇꯨꯡꯗ ꯑꯃꯨꯛ ꯀꯔꯅ ꯅꯠꯇꯕ ꯅꯤꯄꯥ ꯑꯃꯒꯁꯨ ꯃꯤꯇꯥꯔꯨꯔꯦ ꯍꯥꯏꯔꯛꯂꯕꯗꯤ ꯅꯅꯥꯏ ꯄꯟꯆ ꯄꯥꯟꯗꯣꯞ ꯃꯉꯥꯗꯤ ꯍꯤꯡꯕꯒꯤ ꯑꯔꯊ ꯂꯩꯔꯔꯣꯏꯅꯦ, ꯃꯥꯙꯕ꯫ ꯋꯥꯈꯜ ꯂꯤꯡꯗꯕ ꯑꯉꯥꯎꯕ꯫ ꯑꯩꯕꯨ ꯑꯉꯥꯎꯕ? ꯈꯟꯊꯕ ꯉꯝꯗꯕꯅꯤꯅ ꯑꯩꯅ ꯁꯣꯏꯐꯗ꯭ꯔꯕ ꯋꯥꯁꯦ ꯂꯧꯕ ꯉꯝꯗ꯭ꯔꯦ꯫ ꯈꯪꯅꯕ ꯍꯥꯏꯖꯔꯒꯦ ꯗꯥꯗꯥ ꯌꯥꯏꯃ꯫ ꯁꯟꯗꯤꯄꯣꯟ ꯃꯨꯅꯤꯒꯤ ꯍꯩꯅꯧ ꯃꯍꯥꯁꯇꯤ ꯗ꯭ꯔꯧꯄꯗꯤꯒꯤ ꯄꯨꯛꯅꯤꯡꯗ ꯅꯤꯡꯈꯤꯕ꯫ ꯑꯩꯅ ꯑꯃꯨꯛꯁꯨ ꯍꯥꯏꯔꯛꯂꯦꯅꯦ ꯃꯍꯥꯁꯇꯤ ꯗ꯭ꯔꯧꯄꯗꯤ ꯍꯥꯏꯗꯅ꯫ ꯍꯔꯦ ꯀ꯭ꯔꯤꯁꯅ, ꯍꯔꯦ ꯀ꯭ꯔꯤꯁꯅ, ꯑꯇꯩ ꯍꯥꯏꯅꯤꯡꯉꯗꯤ ꯍꯥꯏꯕꯤꯌꯨ, ꯃꯍꯥꯁꯇꯤ ꯍꯥꯏꯕꯗꯨꯗꯤ ꯍꯥꯏꯕꯤꯔꯛꯑꯅꯨꯅꯦ ꯃꯥꯙꯕ꯫ ꯄꯨꯛꯅꯤꯡ ꯆꯪꯅ ꯇꯥꯕꯤꯌꯨ꯫ ꯀꯔꯤꯅꯣ ꯍꯥꯏꯕꯗꯨ ꯈꯪꯅꯅꯕ ꯗꯥꯗꯥ ꯌꯥꯏꯃ꯫ ꯍꯥꯏꯕꯤꯌꯨ, ꯍꯥꯏꯕꯤꯌꯨ, ꯇꯥꯅꯤꯡꯗ꯭ꯔꯕꯁꯨ ꯇꯥꯖꯔꯦ꯫ ꯃꯍꯥꯁꯇꯤꯒꯤ ꯑꯁꯦꯡꯕ ꯋꯥꯅ ꯅꯃꯥꯡꯗ ꯍꯩꯅꯧ ꯄꯥꯟꯈꯤꯕ ꯎꯍꯧꯕ ꯅꯠꯇ꯭ꯔꯥ? ꯄꯥꯟꯈꯤ, ꯄꯥꯟꯈꯤ꯫ ꯀꯔꯅ ꯃꯤꯇꯥꯔꯨꯕꯤ ꯃꯍꯥꯁꯇꯤ ꯗ꯭ꯔꯧꯄꯗꯤꯒꯤ ꯋꯥꯍꯩꯗꯒꯤ ꯄꯥꯟꯈꯤꯌꯦ, ꯄꯥꯟꯈꯤꯌꯦ꯫ ꯃꯍꯥꯛ ꯑꯁꯤꯕꯨ ꯍꯧꯖꯤꯛ ꯐꯥꯎꯕ ꯊꯝꯂꯤꯕ ꯑꯩ ꯑꯁꯤꯕꯨ ꯀꯌꯥꯗ ꯂꯥꯏꯕꯛ ꯊꯤꯈ꯭ꯔꯕ꯫ ꯊꯥꯗꯣꯛꯄꯤꯌꯨꯗ ꯏꯕꯨꯡꯉꯣ, ꯃꯔꯥꯡꯒꯤ ꯃꯇꯤꯛ ꯆꯥꯕ ꯃꯊ꯭ꯋꯥꯏ ꯑꯁꯤ ꯍꯦꯛ ꯂꯧꯔꯒ ꯂꯣꯏꯔꯦ꯫ ꯗꯥꯗꯥ ꯌꯥꯏꯃ! ꯇꯥꯕꯤꯌꯨ ꯗꯥꯗꯥ ꯌꯥꯏꯃ! ꯅꯍꯥꯛ ꯁꯥꯎꯈꯤꯕꯅ ꯅꯅꯥꯎꯒꯤ ꯋꯥ ꯇꯥꯕꯤꯗ꯭ꯔꯤ꯫ ꯀ꯭ꯔꯤꯁꯅ ꯑꯩꯅ ꯖꯥꯗꯣꯕ ꯁꯥꯒꯩꯒꯤ ꯏꯄꯥ ꯏꯄꯨ ꯄꯨꯝꯅꯃꯛ ꯄꯜꯂꯒ ꯙꯔꯃꯔꯥꯖꯒꯤ ꯃꯃꯥꯡꯗ ꯋꯥꯁꯛꯆꯔꯤꯕ ꯑꯁꯤꯅꯤ꯫ ꯀꯔꯤ ꯀ꯭ꯔꯤꯁꯅꯅ ꯀꯔꯅ ꯃꯤꯇꯥꯔꯨꯕꯒꯤ ꯋꯥꯔꯤ ꯋꯥꯈꯣꯡ ꯄꯨꯝꯅꯃꯛ ꯁꯦꯡꯅ ꯇꯝꯖꯒꯦ꯫ ꯃꯇꯝꯗꯗꯤ ꯉꯥꯏꯕꯤꯌꯨ ꯗꯥꯗꯥ ꯌꯥꯏꯃ꯫ ꯃꯥꯒ ꯃꯥꯟꯅꯕꯤ ꯁꯇꯤ ꯃꯥꯂꯦꯝ ꯑꯁꯤꯗ ꯂꯩꯇꯕꯅꯤ꯫ ꯀ꯭ꯔꯤꯁꯅ, ꯀ꯭ꯔꯤꯁꯅ, ꯑꯩꯕꯨ ꯁꯨꯝ ꯌꯥꯔꯗ꯭ꯔꯅꯦ ꯇꯧꯔꯤꯁꯤꯕꯣ? ꯌꯥꯅꯤꯡꯈꯤꯗ꯭ꯔꯦꯗꯀꯣ, ꯍꯦ ꯁꯩꯇꯥ, ꯄꯦꯟꯈꯤꯗ꯭ꯔꯦꯗꯀꯣ, ꯃꯇꯝ ꯑꯗꯨ ꯐꯥꯎ ꯉꯥꯏꯈꯤꯒꯗꯕ꯫ ꯍꯦ ꯖꯒꯠꯀꯤ ꯃꯄꯨ, ꯍꯦ ꯀ꯭ꯔꯤꯁꯅ, ꯄꯥꯟꯗꯣꯞꯀꯤ ꯊꯋꯥꯏ ꯑꯣꯏꯔꯤꯕ ꯅꯍꯥꯛꯀꯤ ꯌꯥꯊꯪ ꯌꯨꯙꯤꯁꯊꯤꯔꯒꯤ ꯀꯣꯛꯊꯛꯇ ꯍꯥꯞꯆꯔꯦ꯫ ꯍꯧꯖꯤꯛꯇꯤ ꯂꯦꯡꯂꯁꯤ ꯏꯕꯨꯡꯉꯣ, ꯁꯟꯗꯤꯄꯟ ꯃꯨꯅꯤꯒꯤ ꯑꯥꯁ꯭ꯔꯝ ꯑꯁꯤ ꯊꯥꯗꯣꯛꯂꯝꯂꯒ ꯑꯇꯣꯞꯄ ꯃꯐꯝꯗ ꯂꯦꯡꯂꯁꯤ꯫ ꯗꯥꯗꯥ ꯃꯍꯥꯔꯥꯖ, ꯎꯕꯤꯔꯕ꯭ꯔꯥ? ꯅꯨꯃꯤꯠ ꯌꯨꯡꯕ ꯀꯣꯔꯧꯗꯒꯤ ꯃꯥꯒꯤ ꯃꯉꯥꯜꯅ ꯍꯦꯟꯅ ꯃꯉꯥꯜ ꯅꯥꯏꯕ ꯁꯟꯗꯤꯄꯟ ꯃꯨꯅꯤ ꯇꯄꯁ꯭ꯌꯥ ꯂꯣꯏꯗꯨꯅ ꯃꯥꯒꯤ ꯑꯥꯁ꯭ꯔꯝꯗ ꯍꯜꯂꯛꯂꯦ꯫ ꯃꯍꯥꯃꯨꯅꯤꯗꯒꯤ ꯑꯩꯈꯣꯏ ꯄꯨꯝꯅꯃꯛ ꯃꯪꯒꯣꯜ ꯑꯥꯁꯤꯔꯕꯥꯗ ꯅꯤꯔꯨꯔꯁꯤ꯫ ꯅꯃꯣ ꯅꯃꯣ, ꯍꯦ ꯀ꯭ꯔꯤꯁꯅ ꯕꯪꯁꯤꯙꯥꯔꯤ, ꯇꯣꯜꯂꯕ ꯁꯟꯗꯤꯄꯣꯟꯒꯤ ꯄꯨꯟꯁꯤ ꯃꯍꯩ ꯌꯥꯜꯍꯟꯕꯤꯔꯦ ꯏꯕꯨꯡꯉꯣ ꯅꯍꯥꯛ꯫ ꯑꯩꯒꯤ ꯇꯣꯞ ꯇꯄꯁ꯭ꯌꯥꯅ ꯐꯪꯉꯝꯗ꯭ꯔꯕ ꯅꯈꯣꯡ ꯊꯝꯕꯥꯜ ꯗꯣꯔꯁꯣꯟ ꯐꯪꯖꯔꯦ꯫ ꯅꯅꯥꯏ ꯄꯥꯟꯗꯣꯞ ꯃꯉꯥ ꯗ꯭ꯔꯧꯄꯗꯤꯒ ꯂꯣꯏꯅꯅ ꯇꯣꯜꯂꯕꯒꯤ ꯑꯥꯁ꯭ꯔꯝꯗ ꯂꯦꯡꯕꯤꯔꯛꯄ ꯀꯔꯤꯅ ꯄꯨꯖꯥ ꯀꯠꯆꯒꯅꯤ? ꯀꯔꯤꯒꯤ ꯄꯨꯖꯥ? ꯍꯦ ꯚꯛꯇ ꯑꯊꯣꯏꯕ, ꯄ꯭ꯔꯚꯨ꯫ ꯅꯍꯥꯛꯀ ꯎꯅꯕ ꯐꯪꯖꯕ ꯀ꯭ꯔꯤꯁꯅ ꯑꯩ ꯑꯁꯤ ꯀꯌꯥꯗ ꯂꯥꯏꯕꯛ ꯐꯈ꯭ꯔꯕ꯫ ꯑꯊꯣꯏꯕ ꯃꯨꯅꯤꯕꯣ, ꯇꯣꯜꯂꯕ ꯌꯨꯙꯤꯁꯊꯤꯔ ꯑꯩꯍꯥꯛꯅ ꯏꯅꯥꯎ ꯃꯔꯤ ꯗ꯭ꯔꯧꯄꯗꯤ ꯂꯣꯏꯅꯅ ꯍꯟꯅ ꯍꯟꯅ ꯆꯣꯔꯣꯟ ꯁꯣꯛꯅ ꯗꯟꯗꯕꯣꯠ ꯀꯠꯆꯔꯤ꯫ ꯃꯪꯒꯣꯜ ꯙꯔꯃ, ꯃꯪꯒꯣꯜ ꯙꯔꯃ, ꯀ꯭ꯔꯤꯁꯅ ꯁꯈꯥ ꯄꯥꯟꯗꯣꯞ, ꯃꯪꯒꯣꯜ꯫ ꯑꯩꯒꯤ ꯕꯣꯔꯗꯒꯤ ꯃꯇꯝ ꯄꯨꯝꯅꯃꯛꯇ ꯁ꯭ꯔꯤ ꯀ꯭ꯔꯤꯁꯅꯒ ꯊꯥꯅꯗꯕ ꯑꯣꯏꯖꯔꯣ, ꯙꯔꯃꯔꯥꯖ꯫ ꯃꯗꯨꯇꯅꯤ, ꯃꯗꯨꯇꯅꯤ ꯅꯅꯥꯏ ꯄꯥꯟꯗꯣꯞ ꯃꯉꯥꯅ ꯄꯥꯝꯖꯕ, ꯑꯇꯩ ꯕꯣꯔ ꯅꯅꯥꯏ ꯃꯉꯥꯅ ꯄꯥꯝꯖꯗꯦ꯫ ꯍꯦ ꯒꯣꯕꯤꯟꯗ, ꯍꯦ ꯖꯗꯨꯃꯅꯤ, ꯇꯣꯜꯂꯕ ꯅꯅꯥꯏ ꯁꯟꯗꯤꯄꯣꯟ ꯃꯐꯝ ꯑꯃꯠꯇꯗ ꯆꯠꯂꯨꯕ ꯂꯩꯇꯦ꯫ ꯑꯩꯒꯤ ꯑꯥꯁ꯭ꯔꯝ ꯑꯁꯤꯗ ꯂꯦꯡꯗꯅ ꯂꯩꯖꯔꯒ ꯐꯪꯉꯝꯗ꯭ꯔꯕ ꯁ꯭ꯔꯤ ꯆꯣꯔꯣꯟ ꯑꯅꯤꯕꯨ ꯙ꯭ꯌꯥꯟ ꯇꯧꯖꯕꯇꯅꯤ꯫ ꯉꯁꯤ ꯄꯦꯟꯕꯤꯔꯗꯨꯅ ꯅꯅꯥꯏ ꯅꯥꯛꯇ ꯂꯦꯡꯕꯤꯔꯛꯇꯨꯅ ꯁ꯭ꯔꯤ ꯆꯣꯔꯣꯟ ꯗꯣꯔꯁꯟ ꯄꯤꯅꯕꯤꯔꯦ꯫ ꯑꯩꯒꯤ ꯑꯥꯁ꯭ꯔꯝꯗꯒꯤ ꯐꯪꯖꯕ ꯍꯩꯔꯥꯡ ꯂꯩꯔꯥꯡꯅ ꯍꯦ ꯖꯒꯠꯀꯤ ꯃꯄꯨ, ꯅꯪꯒꯤ ꯄꯨꯖꯥ ꯀꯠꯆꯔꯒꯦ꯫ ꯅꯃꯣ ꯅꯃꯣ ꯗꯦꯕꯀꯤ ꯅꯟꯗꯟ, ꯍꯦ ꯀ꯭ꯔꯤꯁꯅ, ꯍꯦ ꯒꯣꯕꯤꯟꯗ, ꯃꯨꯅꯤ ꯔꯤꯁꯤꯁꯤꯡꯅ ꯐꯪꯉꯝꯗ꯭ꯔꯕ ꯅꯣꯄꯨꯔꯗ ꯂꯩꯇꯦꯡꯕ ꯁ꯭ꯔꯤ ꯆꯣꯔꯣꯟ ꯇꯣꯜꯂꯕ ꯁꯟꯗꯤꯄꯣꯟꯒꯤ ꯀꯣꯛꯊꯛꯇ ꯊꯥꯡꯒꯠꯄꯤꯔꯣ꯫ ꯅꯃꯣ ꯅꯃꯣ ꯀꯃꯂꯅꯥꯚꯥꯌꯣ, ꯅꯃꯁ꯭ꯇꯦ ꯖꯂꯁꯥꯌꯤꯅꯦ, ꯅꯃꯁ꯭ꯇꯦ ꯀꯦꯁꯋꯥꯅꯟꯇ ꯋꯥꯁꯨꯗꯦꯕ, ꯅꯃꯣꯁ꯭ꯇꯨꯇꯦ, ꯅꯃꯣ ꯅꯃꯣ꯫